ꯑꯍꯥꯟꯕꯃꯛꯇꯗ ꯃꯤꯔꯦꯜꯒꯤ ꯃꯤꯡꯁꯦꯜꯅ ꯃꯌꯥꯝꯕꯨ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛ ꯉꯁꯤ ꯌꯥꯏꯇꯝꯕꯒꯤ 166ꯁꯨꯕ ꯁꯔꯨꯛ ꯑꯗꯨ ꯄꯨꯗꯨꯅ ꯂꯥꯛꯆꯔꯤ꯫ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ꯫ ꯆꯣꯊꯦ ꯑꯃꯗꯤ ꯄꯥꯏꯊꯤ ꯑꯗꯣ ꯃꯔꯩ ꯇꯧꯅꯔꯒ ꯋꯥꯔꯤ ꯋꯥꯇꯥꯏ ꯐꯖꯅ ꯁꯥꯔꯤ꯫ ꯆꯣꯊꯦꯅꯗꯤ ꯁꯝ ꯑꯗꯨ ꯀꯛꯇꯅꯕꯒꯤꯗꯃꯛꯇ ꯍꯣꯠꯅꯩ, ꯑꯗꯨꯕꯨ ꯄꯥꯏꯊꯤꯅꯗꯤ ꯍꯦꯂꯥꯕꯨ ꯌꯥꯗꯦ꯫ ꯁꯝꯀꯣꯏ ꯀꯛꯇ꯭ꯔꯕꯗꯤ ꯃꯍꯥꯛ ꯃꯇꯨꯡꯗ ꯃꯈꯣꯏꯒꯤ ꯃꯌꯨꯝ ꯑꯁꯤꯗ ꯆꯪꯂꯛꯂꯔꯣꯏ ꯍꯥꯏꯗꯨꯅ ꯀꯪꯌꯦꯠ ꯍꯦꯛꯇꯃꯛ ꯌꯦꯠꯂꯛꯏ꯫ ꯏꯇꯥꯎ, ꯏꯇꯥꯎ ꯆꯣꯊꯦ, ꯑꯩ ꯅꯈꯣꯏꯒꯤ ꯑꯁꯤꯗ ꯆꯪꯗꯕꯁꯨ ꯀꯨꯏꯔꯕꯅꯤ꯫ ꯍꯟꯗꯛ ꯑꯩꯅ ꯈꯔ ꯂꯥꯛꯄꯁꯤꯗ ꯅꯪ ꯉꯥꯡꯅ ꯁꯛꯅꯕ ꯌꯥꯗ꯭ꯔꯦ ꯏꯇꯥꯎ꯫ ꯐꯔꯦ, ꯑꯗꯨꯗꯤ ꯑꯩ ꯆꯠꯂꯒꯦ꯫ ꯑꯩ ꯃꯇꯨꯡꯗ ꯑꯃꯨꯛ ꯍꯟ ꯅꯪꯒꯤ ꯌꯨꯝ ꯑꯁꯤꯗ ꯂꯥꯛꯂꯔꯣꯏ꯫ ꯄꯥꯏꯊꯤꯗꯨ ꯁꯥꯎꯕ ꯁꯥꯎꯒꯠꯂꯛꯏ꯫ ꯆꯣꯊꯦꯁꯨ ꯋꯥ ꯉꯥꯡꯗꯦ꯫ ꯃꯇꯥꯎꯅ ꯍꯥꯏꯔꯤꯕꯁꯤꯗ ꯌꯥꯈ꯭ꯔꯁꯤꯔꯥ ꯍꯥꯏꯗꯨꯅ ꯈꯜꯂꯤ꯫ ꯄꯥꯏꯊꯤꯅ ꯑꯃꯨꯛ, ꯏꯇꯥꯎ, ꯌꯦꯡꯉꯨ, ꯑꯩꯅ ꯄꯨꯔꯛꯂꯤꯕ ꯀꯥꯇꯤꯒꯥꯁꯤ ꯅꯪ ꯀꯛꯁꯤꯔꯥ ꯍꯥꯏꯗꯨꯅ ꯑꯩꯁꯨ ꯄꯨꯔꯛꯄꯅꯤ꯫ ꯅꯪꯅ ꯌꯥꯗ꯭ꯔꯕ ꯅꯠꯇ꯭ꯔꯣ? ꯑꯩ ꯆꯠꯂꯦ꯫ ꯄꯥꯏꯊꯤꯗꯣ ꯇꯁꯦꯡꯅꯃꯛ ꯁꯥꯎꯕꯗꯤ ꯅꯠꯇꯦ, ꯁꯥꯎꯖꯤꯟꯅꯔꯤꯕꯅꯤ꯫ ꯃꯃꯥꯏ ꯑꯗꯨ ꯂꯩꯊꯣꯛꯂꯒ ꯅꯣꯛꯐꯦꯠꯀ ꯇꯧꯖꯩ꯫ ꯄꯔꯞ ꯄꯔꯞ ꯁꯨꯃꯥꯡ ꯑꯗꯣꯝꯗ ꯊꯣꯛꯂꯛꯂꯤ꯫ ꯊꯣꯡꯒꯥꯜ ꯑꯗꯣꯝꯗ ꯊꯣꯛꯈ꯭ꯔꯒꯦ ꯍꯥꯏꯗꯨꯅ ꯏꯄꯪ ꯄꯪꯖꯕ, ꯃꯕꯨꯛꯆꯦꯜ ꯌꯥꯝꯅ ꯁꯦꯡꯖꯕ ꯆꯣꯊꯦꯅꯤ꯫ ꯃꯍꯥꯛꯀꯤ ꯃꯔꯨꯞꯂꯣꯏ ꯑꯃ ꯂꯥꯛꯂꯤꯕꯁꯤ ꯁꯥꯎꯔꯒ ꯆꯠꯈ꯭ꯔꯦ ꯍꯥꯏꯕꯗꯨ ꯅꯨꯡꯉꯥꯏꯇ꯭ꯔꯤ꯫ ꯏꯇꯥꯎ, ꯑꯃꯨꯛꯇ ꯉꯥꯏꯈꯣꯕ ꯏꯇꯥꯎ꯫ ꯑꯩ ꯂꯥꯜꯂꯦꯕ ꯏꯇꯥꯎ꯫ ꯑꯁꯤ, ꯑꯁ, ꯅꯪꯁꯤꯗꯤꯕꯀꯣ, ꯅꯨꯄꯤꯒ ꯍꯦꯛ ꯆꯞ ꯃꯥꯟꯅꯩꯗ꯫ ꯍꯨꯠ ꯐꯦꯠ ꯍꯨꯠ ꯐꯦꯠ ꯑꯁꯨꯛ ꯌꯥꯝ ꯂꯥꯎꯔꯤꯕꯁꯤꯕꯨ ꯀꯩꯅꯣ? ꯁꯤ, ꯅꯪꯅꯕꯨ ꯐꯒꯅꯤ ꯍꯥꯏꯔꯕꯗꯤ ꯀꯛꯑꯁꯤ ꯏꯇꯥꯎ꯫ ꯑꯗꯣ ꯑꯩꯗꯤ ꯇꯁꯦꯡꯅꯗꯤ ꯄꯥꯝꯗꯤ ꯄꯥꯝꯗꯦꯀꯣ꯫ ꯅꯈꯣꯏ ꯃꯌꯥꯝꯅ ꯍꯥꯏꯃꯟꯕꯁꯤꯗ ꯑꯩ ꯀꯛꯂꯗꯕꯅꯤ꯫ ꯏꯃꯥꯅꯁꯨ ꯌꯥꯝꯅ ꯀꯟꯅ ꯍꯥꯏꯔꯤꯕꯣ꯫ ꯑꯁꯨꯝ ꯇꯧꯅ ꯄꯥꯏꯊꯤꯅ ꯅꯝꯐꯨ ꯁꯥꯐꯨ ꯆꯣꯊꯦꯒꯤ ꯃꯁꯝ ꯁꯥꯡꯂꯤꯕ, ꯃꯀꯣꯏ ꯁꯥꯡꯂꯤꯕꯗꯨ ꯁꯤꯠ ꯅꯥꯟꯅ ꯀꯛꯊꯠꯈ꯭ꯔꯦ꯫ ꯍꯧꯖꯤꯛꯇꯤ ꯌꯦꯡꯕꯗ ꯀꯌꯥꯒꯤ ꯃꯇꯤꯛ ꯐꯖꯔꯤꯕ ꯆꯣꯊꯦ ꯑꯗꯣ꯫ ꯑꯦ, ꯏꯇꯥꯎ, ꯅꯪꯒꯤ ꯁꯛ ꯑꯁꯤꯗꯤ꯫ ꯏꯕꯣ, ꯃꯖꯥꯔꯨꯅꯕꯗ ꯅꯪ ꯄꯨꯕꯒ ꯌꯥꯔꯣꯏꯕꯣ꯫ ꯃꯖꯥꯔꯨꯅ ꯅꯉꯣꯟꯗ ꯑꯃꯨꯛ ꯑꯣꯟꯁꯤꯜꯂꯒ ꯉꯥꯎꯈꯤꯗꯧ ꯃꯥꯜꯂꯤꯗ꯫ ꯃꯁꯛ ꯑꯣꯟꯊꯣꯛꯅ ꯐꯖ ꯂꯩꯔꯝꯈ꯭ꯔꯦꯅꯦ ꯁꯤꯗꯤ꯫ ꯃꯁꯝ ꯃꯀꯣꯏ ꯑꯁꯤ ꯂꯧꯊꯣꯛꯂꯨꯈ꯭ꯔꯕꯣ? ꯍꯣꯔꯦꯟ ꯁꯣꯏꯗ꯭ꯔꯦ ꯅꯪ ꯏꯃꯥ ꯄꯥꯕ ꯂꯥꯛꯂꯒ ꯀꯅꯥꯅꯣ ꯍꯥꯏꯗꯅ ꯅꯪ ꯁꯣꯏꯗꯅ ꯇꯥꯟꯕ ꯇꯥꯔꯦ꯫ ꯑꯩ ꯆꯠꯍꯧꯔꯒꯦ꯫ ꯄꯥꯏꯊꯤ ꯑꯗꯨ ꯑꯁ꯭ꯋꯥꯏ ꯐꯥꯎ ꯆꯦꯜꯂꯤ ꯅꯣꯛꯁꯤꯟꯅꯔꯒ꯫ ꯆꯣꯊꯦꯅ, ꯉꯥꯏꯈꯣ ꯍꯥꯏꯕꯅꯤ ꯅꯪꯕꯣ꯫ ꯅꯪꯅ ꯂꯣꯏ ꯀꯛꯊꯠꯄꯤꯔꯒ꯫ ꯍꯧꯖꯤꯛꯇꯤ ꯁꯝꯀꯣꯏꯁꯨ ꯀꯛꯂꯤ꯫ ꯑꯩꯅ ꯑꯄꯥꯝꯕ ꯊꯕꯛ ꯅꯍꯥꯛꯅ ꯌꯥꯒꯗꯕꯅꯤꯀꯣ꯫ ꯄꯥꯏꯇꯤꯅ, "ꯀꯔꯤꯅꯣꯅꯦ ꯅꯪꯅ ꯄꯥꯝꯃꯤ ꯍꯥꯏꯔꯤꯕꯁꯤꯕꯣ?" "ꯍꯣꯏꯅꯦ, ꯉꯝꯒꯗꯕ ꯑꯣꯏꯗꯤ ꯃꯇꯦꯡ ꯄꯥꯡꯊꯣꯛꯀꯦꯅꯦ꯫" ꯆꯣꯊꯦꯅ ꯍꯥꯏꯔꯛꯀꯗꯧꯔꯤꯕ ꯋꯥ ꯑꯁꯤ ꯄꯥꯏꯇꯤꯅꯗꯤ ꯇꯌꯥꯡ ꯇꯌꯥꯡ ꯐꯥꯒꯤ ꯑꯣꯏꯅ ꯈꯜꯂꯤꯕꯅꯤ꯫ ꯆꯣꯊꯦꯅ, "ꯏꯇꯥꯎ, ꯁꯝꯀꯣꯏꯁꯨ ꯀꯛꯄ ꯂꯣꯏꯔꯕꯅꯤꯅ ꯂꯥꯎꯅꯦ, ꯑꯁꯤꯗ ꯐꯝꯃꯨ ꯂꯥꯎꯅꯦ꯫ ꯉꯁꯥꯏ ꯑꯩꯅ ꯍꯥꯏꯒꯗꯕ ꯋꯥ ꯑꯃ ꯂꯩ ꯍꯥꯏꯕꯗꯣ, ꯃꯗꯨ ꯍꯥꯏꯔꯒꯦꯕ ꯏꯇꯥꯎ꯫" ꯄꯥꯏꯇꯤꯁꯨ, "ꯍꯣꯏꯅꯦ, ꯍꯥꯏꯌꯨꯅꯦ꯫ ꯏꯕꯣ, ꯅꯨꯄꯤ ꯁꯦꯝꯕꯤꯌꯨꯀꯥꯗꯤ ꯍꯥꯏꯔꯛꯀꯅꯨꯀꯣ꯫ ꯑꯩꯅ ꯍꯧꯖꯤꯛ ꯀꯣꯏꯖꯔꯤꯕꯁꯤꯁꯨ ꯌꯥꯝꯅ ꯋꯥꯅ ꯍꯥꯏꯖꯔꯒ ꯐꯪꯖꯔꯤꯕꯅꯤ꯫ ꯑꯇꯩꯀꯥꯗꯤ ꯑꯩ ꯀꯧꯅ ꯉꯥꯡꯅꯕꯒ ꯂꯩꯇꯦꯀꯣ꯫" ꯆꯣꯊꯦꯅ, "ꯑꯁ, ꯅꯪꯁꯤꯗꯤꯕꯀꯣ꯫ ꯑꯗꯣ ꯏꯇꯥꯎ, ꯅꯪ ꯑꯩꯅ ꯉꯥꯡꯕꯁꯤꯗ ꯐꯥꯒꯤꯗꯤ ꯇꯥꯔꯛꯀꯅꯨꯀꯣ꯫ ꯍꯟꯗꯛ ꯑꯩꯅ ꯄꯥꯔꯤꯕ ꯂꯥꯏꯔꯤꯛ ꯑꯁꯤ ꯅꯨꯡꯌꯥꯏ ꯍꯥꯏꯗꯅ ꯃꯤꯡꯊꯣꯜꯂꯤ꯫ ꯑꯗꯣ ꯏꯇꯥꯎ, ꯋꯥꯔꯤ ꯑꯁꯤ ꯑꯁꯦꯡꯕ ꯊꯣꯛꯈꯤꯕ ꯋꯥꯔꯤ ꯑꯃ ꯑꯣꯏꯔꯕ꯭ꯔꯥ ꯈꯪꯗꯦ꯫ ꯌꯥꯝꯅ ꯇꯁꯦꯡ ꯇꯁꯦꯡꯅ ꯏꯔꯝꯃꯤ꯫ ꯑꯗꯣ ꯏꯇꯥꯎ, ꯋꯥꯔꯤ ꯑꯁꯤꯒꯤ ꯃꯇꯨꯡ ꯏꯟꯅ ꯀꯔꯤꯒꯨꯝꯕ ꯑꯃꯗꯤ ꯇꯥꯛꯏ, ꯂꯝꯕꯤ ꯑꯃꯗꯤ ꯇꯥꯛꯂꯤ ꯏꯇꯥꯎ꯫ ꯂꯝꯕꯤ ꯑꯁꯤꯗ ꯑꯃꯨꯛꯇꯪ ꯆꯠꯂꯒ ꯌꯦꯡꯉꯨꯁꯤꯔꯥ? ꯀꯔꯤ ꯀꯔꯤ ꯀꯝꯗꯧꯒꯦ ꯍꯥꯏꯕꯗꯣ꯫ ꯃꯗꯨꯅꯤ ꯏꯇꯥꯎ ꯑꯩꯅ ꯄꯥꯝꯂꯤꯕꯁꯤ꯫" ꯄꯥꯏꯇꯤꯅ, "ꯏꯇꯥꯎ, ꯑꯩ ꯑꯗꯨꯒꯨꯝꯕꯗꯤ ꯉꯝꯃꯣꯏꯀꯣ꯫ ꯑꯁ, ꯋꯥꯔꯤ ꯂꯥꯏꯔꯤꯛꯀꯤ ꯋꯥꯕꯨ ꯋꯥ ꯑꯣꯏꯅ ꯂꯧꯔꯗꯅ꯫ ꯑꯗꯣ ꯏꯇꯥꯎ, ꯂꯝꯕꯤꯒꯤ ꯋꯥꯗꯨꯃꯗꯤ ꯄꯜꯂꯛꯂꯒꯅꯨ꯫ ꯑꯩꯁꯨ ꯃꯃꯥꯡꯒꯤ ꯃꯇꯝꯗ ꯑꯃꯝꯕ ꯂꯝꯕꯤ ꯑꯃꯗ ꯆꯪꯂꯨꯕꯗꯒꯤ ꯁꯤꯔꯨꯕꯗꯒꯤ ꯍꯜꯂꯛꯂꯕꯅꯤꯅꯦ꯫ ꯑꯁꯤ ꯂꯩꯕꯥꯛ ꯌꯧꯔꯨꯔꯕꯅꯦ ꯑꯩꯁꯦ꯫" ꯆꯣꯊꯦꯅ, "ꯏꯇꯥꯎ, ꯑꯩꯗꯤ ꯑꯗꯨꯗ ꯈꯪꯗꯦ꯫ ꯂꯥꯏꯔꯤꯛꯇꯨꯗ ꯌꯥꯎꯔꯤꯕ ꯂꯝꯕꯤ ꯑꯗꯣ ꯑꯃꯨꯛꯇꯪ ꯂꯤꯈꯨꯜ ꯊꯤꯁꯤꯔꯥ ꯍꯥꯏꯗꯅ ꯈꯜꯂꯤ꯫" ꯄꯥꯏꯇꯤꯅ, "ꯀꯩꯅꯣꯅꯦ ꯏꯇꯥꯎ, ꯂꯥꯏꯔꯤꯛꯇ ꯌꯥꯎꯔꯤꯕ ꯂꯝꯕꯤ ꯑꯗꯨꯗ ꯅꯍꯥꯛꯅ ꯂꯤꯈꯨꯜ ꯊꯤꯔꯒ ꯆꯠꯂꯒ ꯀꯔꯤ ꯀꯥꯟꯅꯕ ꯐꯪꯒꯗꯕꯅꯣ? ꯀꯔꯤ ꯅꯍꯥꯛꯅ ꯐꯪꯖꯒꯗꯕ ꯂꯩꯒꯦ ꯍꯥꯏꯕꯅꯤꯗ?" ꯆꯣꯊꯦꯅ, "ꯏꯇꯥꯎ, ꯂꯩ꯫ ꯅꯪꯅ ꯈꯪꯗꯕ ꯑꯃ ꯂꯩ꯫ ꯄꯣꯠꯁꯛ ꯑꯃꯅꯤ꯫ ꯄꯣꯠꯁꯛ ꯑꯗꯣ ꯇꯥꯟꯕ ꯆꯠꯀꯗꯕꯅꯤ ꯏꯇꯥꯎ꯫ ꯄꯣꯠꯁꯛ ꯑꯗꯨꯕꯨ ꯐꯪꯂꯕꯗꯤ ꯏꯇꯥꯎ, ꯄꯨꯝꯅꯃꯛ ꯑꯩꯅ ꯅꯤꯡꯖꯕ ꯄꯨꯝꯅꯃꯛ ꯊꯨꯡꯂꯒꯅꯤ꯫" ꯄꯥꯏꯇꯤꯗꯣ ꯈꯖꯤꯛ ꯈꯖꯤꯛꯇꯒꯤ ꯆꯣꯊꯦꯒꯤ ꯃꯑꯣꯡ ꯃꯇꯧ ꯑꯗꯨꯗ ꯊꯥꯖꯔꯝꯗꯕ ꯐꯥꯒꯤ ꯆꯣꯈꯥꯏ ꯑꯣꯏꯅ ꯇꯧꯔꯝꯕꯗꯣ ꯊꯥꯖꯈꯠꯂꯛꯂꯝꯃꯤ꯫ "ꯐꯔꯦ ꯏꯇꯥꯎ, ꯅꯪꯒꯤꯗꯨ ꯌꯥꯝꯅ ꯂꯨꯕꯁꯨ ꯃꯥꯜꯂꯤ꯫ ꯑꯗꯣ ꯀꯣꯟꯅ ꯏꯪꯅ ꯇꯞꯅ ꯈꯟꯅꯁꯤ꯫ ꯍꯧꯖꯤꯛ ꯍꯧꯖꯤꯛꯇꯤ ꯃꯗꯨꯒꯤ ꯃꯇꯝ ꯅꯠꯇꯦꯀꯣ꯫ ꯐꯔꯦ, ꯑꯩꯁꯨ ꯆꯠꯂꯒꯦ꯫ ꯑꯗꯨ ꯅꯈꯣꯏꯒꯤ ꯄꯥꯕꯔꯥ ꯀꯩꯅꯣ ꯊꯣꯡꯒꯥꯜ ꯑꯁꯣꯝꯗ ꯆꯪꯂꯛꯂꯤꯕꯁꯤ? ꯄꯥꯕꯁꯨ ꯂꯥꯛꯂꯕꯅꯤꯅ ꯅꯪ ꯂꯩꯍꯧꯔꯣ꯫ ꯑꯩ ꯆꯠꯂꯒꯦꯀꯣ꯫ ꯌꯨꯝꯗ ꯏꯃꯥꯒꯤ ꯏꯆꯜꯅꯨꯄꯤ ꯈꯛꯇꯅꯤ ꯂꯩꯔꯤꯕꯗꯣ꯫" ꯄꯥꯏꯇꯤ ꯑꯗꯨ ꯐꯨꯛ ꯍꯧꯒꯠꯂꯒ ꯆꯠꯈ꯭ꯔꯦ꯫ ꯋꯥ ꯃꯈꯥ ꯁꯝꯊꯔꯨꯗ꯭ꯔꯤ꯫ ꯆꯣꯊꯦ ꯑꯗꯨꯗꯤ ꯒꯥꯔꯤ ꯑꯗꯨꯗ ꯐꯝ ꯋꯥꯈꯜ ꯃꯣꯟ ꯃꯣꯟ ꯈꯟꯗꯨꯅ ꯂꯩꯖꯔꯤ꯫ ꯃꯍꯥꯛꯅ ꯄꯥꯈ꯭ꯔꯤꯕ ꯅꯨꯡꯌꯥꯏ ꯑꯗꯨꯒꯤ ꯋꯥꯔꯤꯗꯨꯗꯅꯤ ꯃꯁꯥ ꯄꯨꯝꯕꯁꯤ ꯂꯨꯞꯁꯤꯜꯂꯒ ꯂꯩꯈ꯭ꯔꯤꯕꯁꯤ꯫ ꯃꯄꯥ ꯁꯣꯡꯄꯥ ꯑꯗꯨ ꯂꯥꯛꯄꯗ ꯃꯆꯥꯅꯤꯄꯥꯒꯤ ꯃꯁꯝ ꯃꯀꯣꯏ ꯀꯛꯂꯝꯕꯁꯤꯗ ꯑꯃꯨꯛꯇ ꯑꯣꯏꯕ ꯂꯣꯏꯔꯤ ꯉꯛꯄꯅ꯫ ꯃꯆꯥꯅꯤꯄꯥꯒꯤ ꯐꯖꯈ꯭ꯔꯕ ꯁꯛꯇꯝ ꯑꯁꯤ ꯉꯁꯤ ꯈꯛꯇꯗ ꯃꯌꯦꯛ ꯁꯦꯡꯅ ꯈꯪꯕꯗ ꯉꯥꯏꯔꯤ꯫ ꯑꯗꯨꯕꯨ ꯃꯇꯝꯗꯤ ꯑꯗꯨꯃꯛ ꯍꯧꯖꯤꯟꯈꯤ꯫ ꯅꯨꯃꯤꯠ ꯑꯁꯤꯒꯤ ꯅꯨꯡꯊꯤꯜ ꯅꯨꯃꯤꯗꯥꯡ ꯋꯥꯏꯔꯝꯒꯤ ꯃꯇꯝ ꯑꯗꯨ ꯑꯣꯏꯁꯤꯟꯈ꯭ꯔꯤ꯫ ꯃꯇꯝꯅꯗꯤ ꯀꯅꯥꯕꯨ ꯉꯥꯏꯕꯤꯔꯨꯒꯅꯤ? ꯃꯇꯝ ꯑꯁꯤꯗ ꯅꯥꯀꯜ ꯑꯃꯔꯣꯝꯗꯅ ꯀꯥꯔꯣꯡ ꯑꯗꯣ ꯃꯌꯨꯝꯗ ꯂꯩꯔꯤ꯫ ꯈꯨꯜꯂꯥꯛꯄꯤꯒꯤ ꯃꯌꯨꯝꯗ ꯃꯍꯥꯛꯁꯨ ꯉꯥꯏꯍꯥꯛ ꯂꯩꯇ ꯆꯠꯂꯤꯕꯅꯤ꯫ ꯑꯗꯨꯕꯨ ꯉꯁꯤꯗꯤ ꯃꯍꯥꯛ ꯑꯁꯤ ꯃꯁꯥꯗ ꯀꯔꯤꯒꯨꯝꯕ ꯏꯊꯤꯜ ꯑꯃꯗꯤ ꯐꯥꯎꯏ꯫ ꯈꯨꯜꯂꯥꯛꯄꯤꯒꯤ ꯃꯌꯨꯝꯗ ꯆꯪꯕꯁꯤꯗ ꯏꯍꯩ ꯍꯩꯅꯗꯕ ꯑꯃꯒꯨꯝ ꯂꯩꯍꯤꯡ ꯃꯅꯝ ꯑꯣꯏ, ꯍꯤꯡꯒꯥꯏ ꯃꯅꯝ ꯑꯣꯏ ꯅꯝꯕ ꯑꯃꯗꯤ ꯃꯁꯥꯗ ꯐꯥꯎꯖꯔꯤꯕꯅꯤ꯫ ꯏꯁꯥꯁꯤꯕꯨ ꯊꯨꯛ ꯊꯨꯛꯄꯨ ꯂꯥꯎꯏꯅꯤ꯫ ꯈꯨꯜꯂꯥꯛꯄꯤꯒꯤ ꯃꯌꯨꯝꯗ ꯉꯥꯏꯍꯥꯛ ꯂꯩꯇ ꯑꯩꯅ ꯆꯠꯂꯨꯕꯁꯤꯗꯤ꯫ ꯁꯤꯝꯂꯥ, ꯅꯪꯕꯨ ꯊꯣꯛꯂꯛꯎꯅꯤ꯫ ꯃꯥꯡꯒꯣꯜ ꯑꯁꯤꯗ ꯉꯥꯏꯍꯥꯛꯇ ꯐꯝꯁꯤ ꯂꯥꯎꯅꯤ꯫ ꯑꯩ ꯅꯪꯒ ꯈꯟꯅꯒꯗꯕ ꯋꯥ ꯈꯔ ꯂꯩ꯫ ꯁꯤꯝꯂꯥ ꯑꯗꯨꯁꯨ ꯏꯃꯨꯡꯗ ꯊꯕꯛ ꯏꯪꯈꯥꯡ ꯈꯔ ꯇꯧꯖꯔꯒ ꯂꯩꯔꯝꯃꯤ꯫ ꯇꯥꯔꯦ, ꯇꯥꯔꯦ꯫ ꯑꯩ ꯏꯃꯨꯡ ꯑꯁꯤ ꯂꯝꯇꯨꯁꯤ ꯏꯆꯥꯏ ꯆꯥꯏꯗꯅ ꯁꯤꯠꯄ ꯁꯦꯡꯕ ꯇꯧꯔꯝꯕꯅꯤ꯫ ꯀꯔꯤꯅꯣ ꯍꯦꯛꯇꯃꯛ ꯍꯥꯏꯕꯤꯌꯨ꯫ ꯀꯥꯔꯣꯡꯅ, ꯁꯤꯝꯂꯥ, ꯑꯩꯒꯤꯗꯤ ꯑꯋꯥ ꯅꯨꯡꯉꯥꯏ ꯏꯁꯥꯗ ꯊꯦꯡꯅꯔꯛꯄ ꯄꯨꯝꯅꯃꯛ ꯅꯪꯉꯣꯟꯗ ꯇꯝꯕ ꯍꯥꯏꯕꯁꯤ ꯅꯪ ꯍꯧꯅ ꯁꯥꯅꯤꯀꯣ꯫ ꯑꯗꯨꯕꯨ ꯁꯤꯝꯂꯥ, ꯉꯁꯤꯗꯤ ꯑꯩ ꯈꯨꯜꯂꯥꯛꯄꯤꯒꯤ ꯃꯌꯨꯝꯗ ꯆꯠꯂꯨꯕꯗꯣ ꯏꯁꯥ ꯑꯁꯤꯗ ꯃꯍꯧꯁꯥꯒ ꯃꯥꯟꯅꯗꯕ ꯏꯊꯤꯜ ꯑꯃꯗꯤ ꯑꯗꯨꯃꯛ ꯐꯥꯎꯏ꯫ ꯑꯩ ꯍꯥꯏꯐꯝ ꯈꯪꯗ꯭ꯔꯤ꯫ ꯏꯁꯥꯁꯤꯁꯨ ꯊꯨꯛ ꯊꯨꯛ ꯂꯥꯎꯕꯅ ꯌꯥꯗ꯭ꯔꯤ꯫ ꯅꯪ ꯏꯁꯤꯡ ꯑꯁꯥꯕꯒ ꯂꯩꯕ꯭ꯔꯥ? ꯂꯩꯔꯕꯗꯤ ꯊꯨꯝꯗꯣ ꯈꯔ ꯊꯥꯗꯔꯛꯎ꯫ ꯑꯩ ꯏꯁꯤꯡ ꯑꯁꯥꯕꯗꯣ ꯈꯖꯤꯛꯇ ꯊꯛꯀꯦ꯫ ꯄꯨꯛꯁꯦ ꯃꯊꯛ ꯃꯈꯥꯗꯪ ꯑꯣꯜꯂꯛꯀꯗꯧꯔꯦ꯫ ꯁꯤꯝꯂꯥꯅ ꯏꯁꯤꯡ ꯑꯁꯥꯕꯗꯨ ꯊꯨꯝ ꯊꯥꯗꯔꯒ ꯃꯄꯨꯔꯣꯏꯕꯗ ꯄꯤ꯫ ꯏꯁꯤꯡ ꯑꯁꯥꯕꯗꯨ ꯊꯛꯅ ꯊꯛꯅ ꯀꯥꯔꯣꯡ ꯑꯗꯣ, ꯁꯤꯝꯂꯥ, ꯑꯩꯒꯤ ꯏꯁꯥꯗ ꯆꯤꯡꯅꯕ ꯑꯃꯗꯤ ꯐꯥꯎꯏ꯫ ꯅꯪ ꯋꯥꯁꯤ ꯀꯅꯥꯗꯁꯨ ꯍꯥꯏꯗꯣꯛꯀꯅꯨꯀꯣ꯫ ꯑꯩꯅ ꯉꯁꯤ ꯈꯨꯜꯂꯥꯛꯄꯤꯒꯤ ꯃꯌꯨꯝꯗ ꯆꯠꯂꯨꯕꯗ ꯏꯁꯥꯁꯤ ꯑꯅꯝ ꯑꯍꯥ ꯆꯨꯕꯒꯨꯝꯅ ꯇꯧꯏ꯫ ꯑꯗꯨ ꯈꯛꯇ ꯅꯠꯇꯦ, ꯈꯨꯜꯂꯥꯛꯄꯤꯗꯣ ꯃꯁꯥꯗ ꯀꯔꯤꯒꯨꯝꯕ ꯑꯃ ꯂꯣꯏꯅꯕ ꯃꯥꯜꯂꯤ꯫ ꯏꯆꯝ ꯆꯝꯕ ꯑꯃꯗꯤ ꯅꯠꯇꯦ꯫ ꯑꯗꯨꯃꯛꯅꯅꯤ ꯂꯥꯏꯒꯤ ꯁꯥꯃꯤꯟ ꯂꯩꯕ ꯑꯩꯉꯣꯟꯗ ꯆꯩꯊꯦꯡ ꯄꯤꯔꯤꯕ꯭ꯔꯥ ꯈꯪꯗꯦ꯫ ꯁꯤꯝꯂꯥꯅ, ꯑꯁ, ꯌꯥꯔꯦꯕ, ꯑꯗꯨꯛ ꯍꯛꯅ ꯈꯟꯕꯁꯨ ꯐꯠꯇꯦ꯫ ꯀꯗꯥꯏꯗꯒꯤ ꯂꯥꯏꯒꯤ ꯁꯥꯃꯤꯟꯅꯣ ꯈꯨꯜꯂꯥꯛꯄꯤꯗꯕꯣ? ꯑꯗꯨꯒꯤ ꯁꯔꯨꯛꯅꯤ, ꯉꯁꯤꯒꯤꯗꯤ ꯃꯌꯨꯝꯗ ꯆꯠꯄꯤꯔꯨꯔꯒꯅꯨ, ꯉꯥꯏꯍꯥꯛ ꯂꯩꯔꯕꯗꯤ ꯃꯝꯕꯨ ꯃꯝꯁꯤꯜꯂꯛꯂꯒꯅꯤ꯫ ꯌꯨꯝ ꯑꯁꯤꯗ ꯂꯦꯡꯗꯅ ꯂꯩꯕꯤꯔꯣ꯫ ꯃꯤꯑꯣꯏꯁꯤꯡ ꯎꯅꯕ ꯂꯥꯛꯂꯕꯁꯨ ꯅꯍꯥꯛ ꯅꯁꯥ ꯉꯝꯗ꯭ꯔꯤ, ꯄꯣꯊꯥꯈ꯭ꯔꯦ ꯍꯥꯏꯗꯨꯅ ꯍꯥꯏꯔꯒꯦ꯫" ꯀꯥꯔꯣꯡꯅ, "ꯑꯩ ꯈꯨꯂꯥꯛꯄꯤꯒꯤ ꯃꯌꯨꯝꯗ ꯑꯃꯨꯛꯇ ꯆꯠꯂꯒ ꯃꯝꯁꯤꯜꯂꯛꯄ ꯃꯇꯝ ꯑꯁꯤꯗ ꯌꯦꯡꯁꯤꯔꯥ ꯍꯥꯏꯗꯨꯅꯗꯤ ꯈꯜꯂꯤ꯫ ꯑꯗꯨ ꯐꯔꯦ, ꯑꯩ ꯉꯁꯤꯗꯤ ꯏꯁꯥꯁꯤ ꯀꯌꯥ ꯅꯨꯡꯉꯥꯏꯇ꯭ꯔꯤ, ꯀꯣꯟꯅ ꯑꯣꯏꯅ ꯌꯦꯡꯂꯒꯦꯗ꯫" ꯀꯥꯔꯣꯡꯗꯤ ꯃꯁꯥꯁꯤꯗ ꯅꯨꯡꯕꯪꯅꯔꯒ ꯍꯥꯏꯐꯝ ꯈꯪꯗꯕ ꯑꯃ, ꯆꯤꯡꯅꯕ ꯑꯃ ꯐꯥꯎꯔꯤꯕꯅꯤ ꯈꯨꯂꯥꯛꯄꯤ ꯑꯗꯨꯗ꯫ ꯑꯗꯨꯕꯨ ꯃꯍꯥꯛ ꯃꯍꯥꯛꯀꯤ ꯅꯨꯄꯤ ꯁꯤꯝꯂꯥꯁꯤꯗ ꯍꯦꯟꯅ ꯐꯣꯡꯗꯣꯛꯂꯨꯕꯗꯤ ꯇꯧꯗꯦ꯫ ꯅꯨꯃꯤꯗꯥꯡꯒꯤ ꯃꯇꯝꯁꯨ ꯑꯗꯨꯃꯛ ꯑꯣꯏꯁꯤꯟꯈꯤ꯫ ꯃꯝꯁꯤꯜꯂꯛꯂꯕ ꯃꯇꯝꯅꯤ꯫ ꯃꯇꯝ ꯑꯁꯤꯗ ꯈꯨꯂꯥꯛꯄꯤꯒꯤ ꯃꯌꯨꯝꯗ ꯃꯈꯣꯏ ꯑꯅꯤ ꯑꯍꯨꯝ ꯑꯃꯁꯨ ꯆꯥꯛ ꯏꯁꯤꯡ ꯊꯣꯡꯗꯅ ꯂꯩꯔꯔꯤ꯫ ꯈꯨꯂꯥꯛꯄꯤꯗꯨ ꯉꯁꯤ ꯃꯍꯧꯁꯥꯒꯨꯝ ꯃꯈꯣꯏꯗ ꯋꯥ ꯀꯔꯤ ꯊꯣꯏꯅ ꯉꯥꯡꯗꯦ꯫ ꯉꯥꯡꯗ ꯌꯥꯗꯕ ꯈꯔ ꯉꯥꯡꯂꯒ ꯂꯩꯕꯒꯨꯝꯅ ꯇꯧꯏ꯫ ꯈꯨꯂꯥꯛꯄꯤ ꯑꯗꯨ ꯃꯍꯥꯛꯀꯤ ꯀꯥꯗꯨꯗꯒꯤ ꯃꯄꯥꯜ ꯀꯌꯥ ꯊꯣꯛꯂꯛꯂꯝꯗꯦ꯫ ꯉꯁꯤꯒꯤ ꯅꯨꯃꯤꯠ ꯑꯁꯤꯗꯤ ꯀꯥꯁꯤꯗ ꯀꯔꯤꯒꯨꯝꯕ ꯅꯥꯍꯦꯕꯒꯨꯝ ꯀꯞꯄꯒꯨꯝꯅ ꯁꯨꯁꯥ ꯁꯨꯁꯥ ꯇꯧꯕꯒꯤ ꯃꯈꯣꯜ ꯈꯔ ꯑꯃꯁꯨ ꯌꯨꯝ ꯑꯗꯨꯗ ꯂꯩꯔꯤꯕ ꯃꯤꯑꯣꯏꯁꯤꯡ ꯑꯗꯨꯅ ꯑꯗꯨꯃꯛ ꯇꯥꯏ꯫ ꯑꯗꯨꯕꯨ ꯈꯨꯂꯥꯛꯄꯤꯗꯨ ꯃꯁꯥ ꯅꯨꯡꯉꯥꯏꯇ꯭ꯔꯗꯅ ꯇꯧꯔꯤꯕꯅꯤ ꯍꯥꯏꯗꯨꯅ ꯃꯈꯣꯏꯁꯨ ꯊꯣꯏꯅ ꯍꯪꯂꯨꯕ ꯇꯧꯗꯦ꯫ ꯃꯝꯁꯤꯜꯂꯛꯂꯕ ꯅꯨꯃꯤꯗꯥꯡ ꯇꯥꯔꯛꯂꯕ ꯃꯇꯝ ꯑꯁꯤꯗ ꯆꯥꯛ ꯊꯣꯡꯂꯤꯕꯤ ꯅꯨꯄꯤ ꯑꯍꯨꯝ ꯑꯗꯨꯒꯤ ꯃꯅꯨꯡ ꯈꯔ ꯑꯍꯜ ꯑꯣꯏꯔꯕꯤ ꯅꯨꯄꯤ ꯑꯗꯨꯅ, "ꯏꯕꯦꯝꯃ, ꯈꯨꯂꯥꯛꯄꯤꯗꯣ ꯉꯁꯥꯏ ꯅꯥꯍꯦꯕꯣꯏ ꯀꯩꯕꯣꯏ ꯇꯧꯈꯤꯕꯅꯤ꯫ ꯃꯁꯥꯗꯨ ꯌꯥꯝꯅ ꯊꯤꯟꯗꯣꯛꯄ ꯃꯥꯜꯂꯤꯅꯦꯍꯦ꯫ ꯑꯩ ꯑꯃꯨꯛꯇ ꯀꯧꯊꯣꯛꯂꯨꯈꯤꯒꯦ꯫ ꯏꯁꯤꯡ ꯑꯁꯥꯕꯁꯨ ꯂꯩꯔꯤ, ꯍꯤꯒꯥ ꯌꯩꯁꯦ" ꯍꯥꯏꯗꯅ ꯑꯍꯜ ꯑꯗꯨ ꯁꯦꯛꯂꯤ ꯁꯦꯛꯂꯤ ꯈꯨꯂꯥꯛꯄꯤꯒꯤ ꯀꯥꯗ ꯆꯪꯈꯤꯔꯝꯃꯤ꯫ ꯇꯧꯔꯝꯂꯤꯕ ꯃꯑꯣꯡ ꯑꯗꯨ ꯎꯕꯗ ꯑꯍꯜ ꯑꯗꯨ ꯈꯪꯄ꯭ꯔꯦꯛ ꯈꯪ ꯃꯁꯥꯗꯨ ꯂꯥꯛꯇꯨꯅ ꯏꯟꯊꯣꯔꯛꯄꯒꯨꯝ ꯇꯧꯏ꯫ ꯃꯌꯥꯏ ꯀꯥ ꯑꯗꯨꯗ ꯂꯣꯡꯈ꯭ꯔꯥꯛ ꯂꯣꯡꯅ ꯇꯥꯏ꯫ ꯑꯗꯨꯕꯨ ꯃꯍꯥꯛ ꯋꯥ ꯉꯥꯡꯕꯗꯤ ꯉꯝꯗꯦ꯫ ꯃꯆꯤꯜ ꯃꯌꯥ ꯑꯗꯨ ꯊꯛ ꯊꯛ ꯅꯤꯛꯄꯒꯨꯝ ꯇꯧꯏ꯫ ꯃꯃꯤꯠ ꯑꯗꯨꯅ ꯃꯤꯠꯐꯝ ꯍꯣꯡꯗꯦ ꯈꯨꯂꯥꯛꯄꯤꯒꯤ ꯀꯥ ꯑꯗꯨꯗ ꯌꯦꯡꯂꯤꯕ꯫ ꯃꯍꯥꯛꯅ ꯆꯪꯕ ꯃꯇꯝ ꯑꯗꯨꯗ ꯈꯨꯂꯥꯛꯄꯤ ꯑꯗꯨꯗꯤ ꯇꯥꯏꯕꯪ ꯃꯤꯗꯤ ꯅꯠꯇ꯭ꯔꯕꯅꯤꯅ, ꯊꯋꯥꯏ ꯃꯤꯔꯦꯜ ꯑꯃ ꯑꯣꯏꯔꯕꯅꯤꯅ, ꯃꯁꯥ ꯑꯗꯨ ꯃꯂꯪ ꯄꯥꯜ ꯑꯗꯨꯗ ꯃꯈꯣꯡ ꯂꯩꯕꯥꯛ ꯊꯦꯡꯗꯕꯤ ꯃꯝꯁꯤꯜꯂꯛꯄ ꯃꯇꯝ ꯑꯁꯤꯗ ꯄꯥꯏꯔꯒ ꯂꯩꯔꯝꯂꯤꯕꯅꯤ꯫ ꯑꯗꯨꯒ ꯃꯍꯥꯛꯀꯤ ꯀꯥꯒꯤ ꯌꯥꯡꯂꯦꯟ ꯑꯗꯨꯗ ꯐꯟ ꯐꯟ ꯆꯣꯡꯈꯠ ꯆꯣꯡꯗ ꯁꯥꯟꯅꯔꯒ ꯂꯩꯔꯝꯂꯤꯕꯗꯨ ꯑꯍꯜ ꯑꯗꯨꯅ ꯎꯔꯨꯔꯦ꯫ ꯃꯗꯨ ꯎꯕꯗꯅꯤ ꯊꯥꯒꯠꯈ꯭ꯔꯤꯕꯗꯨ꯫ ꯑꯍꯜ ꯑꯗꯨ ꯂꯥꯎ ꯈꯣꯡꯕꯁꯨ ꯉꯝꯗꯦ꯫ ꯃꯁꯥꯗꯨ ꯄꯨꯗ꯭ꯔꯨꯞ ꯂꯥꯎꯅ ꯇꯥꯈꯤꯕꯒꯤ ꯆꯥꯛꯈꯨꯝ ꯑꯗꯨꯗ ꯂꯩꯔꯤꯕ ꯅꯨꯄꯤ ꯑꯗꯨꯅ ꯃꯈꯣꯜ ꯑꯗꯨ ꯇꯥꯔꯤ꯫ ꯃꯈꯣꯏ ꯑꯅꯤꯁꯨ ꯌꯥꯝꯅ ꯄꯥꯈꯠꯅ ꯆꯪꯉꯛꯏ꯫ ꯃꯈꯣꯏꯅ ꯆꯪꯂꯛꯄꯗ ꯑꯍꯜ ꯑꯗꯨꯗꯤ ꯀꯔꯤꯃꯠꯇ ꯇꯧꯔꯝꯗꯦ꯫ ꯂꯝꯌꯥꯏꯗꯨꯗ ꯈꯨꯜꯂꯥꯛꯄꯤꯒꯤ ꯀꯥ ꯑꯗꯨ ꯌꯦꯡꯂꯒ ꯃꯧ ꯅꯍꯥ ꯑꯃꯅ, "ꯏꯅꯦ, ꯏꯅꯦꯕꯨ ꯀꯩꯗꯧꯔꯒꯦ? ꯂꯥꯛꯑꯣ, ꯈꯨꯜꯂꯥꯛꯄꯤꯁꯨ ꯂꯥꯛꯆꯔꯁꯤꯅꯤ꯫ ꯏꯅꯦꯁꯦ ꯏꯁꯥꯁꯦ ꯏꯪꯊꯝ ꯆꯟꯕ ꯃꯥꯜꯂꯤ꯫ ꯊꯛ ꯊꯛ ꯅꯤꯛꯂꯤꯕꯁꯤꯕꯣ꯫ ꯉꯁꯥꯏ ꯃꯈꯩꯗꯤ ꯀꯔꯤꯃꯠꯇ ꯇꯧꯈꯤꯗꯕꯗꯥꯏꯅꯦ꯫ ꯂꯥꯛꯑꯣ ꯏꯅꯦ, ꯃꯩ ꯉꯥꯏꯍꯥꯛꯇ ꯌꯥꯏꯔꯨ ꯂꯥꯛꯑꯣ꯫" ꯃꯈꯣꯏ ꯑꯅꯤꯅ ꯑꯍꯜ ꯑꯗꯣ ꯃꯈꯨꯠ ꯄꯥꯏꯔꯒ ꯆꯤꯡꯁꯤꯟꯈ꯭ꯔꯦ꯫ ꯑꯍꯜ ꯑꯗꯣ ꯃꯆꯤꯜ ꯊꯣꯛꯅ ꯋꯥ ꯑꯃꯠꯇ ꯉꯥꯡꯕ ꯉꯝꯖꯗꯦ꯫ ꯂꯥꯌꯦꯡ ꯏꯐꯥꯏ ꯐꯥꯏꯕꯒꯨꯝ ꯇꯧꯔꯒ ꯂꯩꯔꯤ꯫ ꯃꯈꯨꯠ ꯃꯁꯥ ꯃꯀ꯭ꯂꯥꯛ ꯑꯗꯨꯁꯨ ꯊꯛ ꯊꯛ ꯅꯤꯛꯏ꯫ ꯋꯥꯗꯤ ꯉꯥꯡꯕ ꯉꯝꯗ ꯑꯍꯜ ꯑꯗꯨ ꯃꯤꯍꯨꯜ ꯊꯥꯒꯠꯈꯤꯕꯗ ꯃꯍꯥꯛ ꯑꯗꯨ ꯂꯥꯌꯦꯡ ꯐꯥꯏꯈ꯭ꯔꯦ꯫ ꯋꯥ ꯉꯥꯡꯕ ꯉꯝꯈꯤꯗ꯭ꯔꯦ꯫ ꯃꯩꯅꯥꯡ ꯑꯗꯨꯗ ꯐꯝꯂꯒ ꯃꯁꯥꯗꯨ ꯇꯨꯡ ꯑꯗꯣꯝꯗ ꯂꯩ ꯂꯩꯗꯨꯅ ꯌꯦꯡꯉꯤ꯫ ꯍꯧꯖꯤꯛꯇꯗ ꯃꯍꯥꯛꯅ ꯎꯔꯛꯈꯤꯕꯗꯨꯕꯨ ꯃꯤꯔ ꯂꯥꯏꯔ ꯈꯨꯜꯂꯥꯛꯄꯤ ꯇꯁꯦꯡꯅꯃꯛ ꯑꯣꯏꯔꯕ ꯖꯥꯠꯂ ꯍꯥꯏꯗꯨꯅ ꯃꯧ ꯅꯍꯥ ꯑꯅꯤ ꯑꯗꯨꯅ ꯍꯅꯨꯕꯤ ꯑꯗꯨꯕꯨ ꯃꯈꯣꯏꯅ ꯏꯜꯂꯤꯕ ꯐꯤꯁꯤꯡ ꯑꯗꯨ ꯑꯍꯜ ꯑꯗꯨꯗ ꯊꯨꯞꯆꯤꯜꯂꯒ ꯏꯜꯂꯤ꯫ ꯃꯇꯝ ꯑꯁꯤꯗꯅꯤ ꯆꯥꯛꯈꯨꯝ ꯑꯗꯣꯝꯗ ꯒꯝ ꯒꯝ ꯈꯣꯡꯊꯥꯡ ꯊꯥꯡꯂꯒ ꯈꯨꯜꯂꯥꯛꯄꯤ ꯑꯗꯨ ꯆꯪꯉꯛꯏ꯫ ꯆꯥꯛꯈꯨꯝ ꯃꯌꯥꯏ ꯑꯗꯨꯗ ꯂꯦꯞ, "ꯏꯅꯦ ꯇꯥꯕ꯭ꯔꯣ? ꯁꯦ, ꯑꯩꯉꯣꯟꯗ ꯑꯃꯨꯛꯇ ꯑꯣꯟꯊꯣꯛꯑꯒ ꯌꯦꯡꯉꯧꯁꯤ ꯏꯅꯦ꯫" ꯍꯦꯛ ꯆꯪꯂꯛꯂꯒ ꯉꯥꯡꯂꯛꯂꯤꯕ ꯋꯥꯉꯥꯡ ꯑꯗꯨ ꯇꯥꯕꯗ ꯃꯧ ꯅꯍꯥ ꯑꯅꯤ ꯑꯁꯨ ꯃꯁꯥꯗ ꯑꯉꯛꯄ ꯑꯃꯗꯤ ꯄꯣꯛꯏ꯫ ꯃꯈꯣꯏꯁꯨ ꯈꯨꯜꯂꯥꯛꯄꯤ ꯑꯗꯨꯗ ꯃꯨꯟꯅ ꯌꯦꯡꯉꯤ꯫ ꯑꯗꯨꯕꯨ ꯍꯧꯖꯤꯛꯇꯤ ꯃꯁꯥꯁꯤꯗ ꯑꯍꯣꯡꯕ ꯑꯃꯠꯇ ꯎꯈꯤꯗ꯭ꯔꯤ꯫ ꯇꯥꯏꯕꯪ ꯃꯤꯗ ꯃꯤ ꯑꯃꯒꯨꯝ ꯂꯩꯔꯔꯤ ꯈꯨꯜꯂꯥꯛꯄꯤ ꯑꯁꯤ꯫ ꯐꯅ ꯐꯔꯕꯁꯨ ꯐꯠꯇ꯭ꯔꯕꯁꯨ ꯃꯤꯑꯣꯏꯕ ꯑꯃꯒꯤ ꯊꯋꯥꯏ ꯃꯤꯔꯦꯜ ꯍꯥꯏꯕꯁꯤꯒ ꯇꯁꯦꯡꯅ ꯇꯥꯏꯕꯪ ꯃꯤꯑꯣꯏꯕ ꯑꯃꯒꯗꯤ ꯈꯦꯠꯅꯕ ꯑꯗꯨꯃꯛ ꯂꯩꯕ ꯇꯥꯕꯅꯤ꯫ ꯑꯃꯅ ꯈꯣꯌꯨꯝ ꯂꯥꯏꯅꯤ, ꯑꯃꯅ ꯇꯥꯏꯕꯪ ꯃꯤꯑꯣꯏꯕꯅꯤ꯫ ꯍꯧꯖꯤꯛꯇꯤ ꯈꯨꯜꯂꯥꯛꯄꯤꯗꯣ ꯇꯥꯏꯕꯪ ꯍꯛꯆꯥꯡ ꯊꯥꯗꯣꯛꯂꯝ ꯃꯍꯥꯛꯀꯤ ꯊꯋꯥꯏ ꯃꯤꯔꯦꯜ ꯑꯗꯨꯅ ꯁꯛꯇꯝ ꯑꯃ ꯂꯥꯡꯂꯒ ꯂꯩꯔꯤꯕꯅꯤ, ꯁꯦꯟꯖꯦꯡꯒꯤ ꯀꯣꯟꯌꯥꯏ ꯑꯗꯨꯒꯤ ꯃꯇꯦꯡꯅ꯫ ꯑꯍꯜ ꯑꯗꯨ ꯌꯥꯝꯅ ꯄꯥꯈꯠ ꯃꯁꯥꯗꯨ ꯊꯛ ꯊꯛ ꯅꯤꯛꯏ꯫ ꯇꯞꯅ ꯈꯨꯜꯂꯥꯛꯄꯤ ꯑꯗꯣꯝꯗ ꯑꯣꯟꯊꯣꯔꯛꯏ꯫ ꯍꯧꯖꯤꯛ ꯃꯍꯥꯛꯅ ꯎꯔꯕ ꯀꯥꯟ ꯑꯁꯤꯗ ꯈꯨꯜꯂꯥꯛꯄꯤ ꯑꯗꯨ ꯀꯔꯤꯃꯠꯇ ꯇꯧꯔꯝꯗ꯭ꯔꯤ꯫ ꯃꯍꯧꯁꯥꯒꯤ ꯃꯍꯧꯁꯥꯒꯨꯝ ꯎꯔꯔꯤ꯫ ꯃꯗꯨ ꯎꯔꯨꯕꯗ ꯃꯁꯥꯗ ꯉꯁꯥꯏ ꯊꯛꯀꯠꯂꯝꯕ ꯄꯨꯝꯕꯗꯨ ꯈꯖꯤꯛ ꯈꯖꯤꯛ ꯐꯔꯤ꯫ ꯑꯗꯨꯕꯨ ꯃꯆꯤꯜꯗ ꯋꯥꯍꯩ ꯑꯃꯠꯇ ꯃꯌꯦꯛ ꯁꯦꯡꯅ ꯍꯥꯏꯕꯗꯤ ꯉꯝꯗꯦ꯫ ꯂꯥꯌꯦꯡ ꯏꯐꯥꯏ ꯐꯥꯏꯈꯩ ꯇꯧꯔꯒ ꯂꯩꯔꯔꯤ꯫ ꯇꯞꯅ ꯃꯔꯣꯜ ꯏꯊꯩ ꯊꯩꯔꯒ, "ꯈꯨꯜꯂꯥꯛꯄꯤ, ꯈꯨꯜꯂꯥꯛꯄꯤ ꯂꯥꯛꯂꯕ꯭ꯔꯥ? ꯈꯨꯜꯂꯥꯛꯄꯤ, ꯑꯩ ꯀꯩꯁꯨ ꯇꯧꯗꯦ꯫" ꯑꯁꯨꯝꯅ ꯂꯥꯌꯦꯡ ꯏꯐꯥꯏ ꯐꯥꯏꯅ ꯍꯥꯏꯔꯛꯄꯁꯤꯗ ꯈꯨꯜꯂꯥꯛꯄꯤ ꯑꯗꯨ ꯃꯤꯠꯌꯦꯡ ꯑꯈꯥꯕ ꯑꯃ ꯍꯅꯨꯕꯤ ꯑꯗꯨꯗꯤ ꯃꯆꯤꯜ ꯑꯗꯨ ꯄꯩꯔꯒ ꯅꯣꯛꯏ꯫ "ꯏꯅꯦ, "ꯀꯔꯤꯁꯨ ꯇꯧꯔꯣꯏꯌꯦ, ꯏꯅꯦꯒꯤ ꯋꯥꯈꯜꯅ ꯑꯣꯏꯔꯤꯅꯤ꯫ ꯑꯩꯗꯤ ꯆꯥꯛ ꯆꯥꯅꯤꯡꯗ꯭ꯔꯤ, ꯏꯅꯦ ꯍꯣꯏ ꯑꯗꯨꯃꯛ ꯆꯥꯊꯣꯛꯄꯤꯔꯣ꯫ ꯑꯩꯗꯤ ꯏꯁꯥꯁꯤ ꯌꯥꯝꯅ ꯋꯥꯔꯦꯗ, ꯄꯨꯛꯁꯨ ꯏꯊꯪ ꯍꯦꯛ ꯊꯪꯒꯠꯂꯤ꯫ ꯄꯨꯟꯁꯤ ꯆꯨꯞꯄ ꯆꯥꯛ ꯆꯥꯗ꯭ꯔꯕꯁꯨ ꯌꯥꯔꯒꯗꯕ ꯃꯥꯜꯂꯤ꯫ ꯑꯩ ꯄꯣꯊꯥꯔꯨꯔꯒꯦꯀꯣ꯫ ꯑꯩꯒꯤ ꯀꯥꯗ ꯅꯈꯣꯏ ꯀꯅꯥ ꯑꯃꯗ ꯆꯪꯕꯤꯔꯛꯀꯅꯨ꯫ ꯑꯩꯅ ꯑꯋꯥꯠ ꯑꯄꯥ ꯂꯩꯔꯛꯄ ꯀꯥꯟꯗ ꯍꯥꯏꯔꯛꯀꯦ, ꯅꯠꯇ꯭ꯔꯕꯗꯤ ꯆꯪꯂꯛꯀꯅꯨꯀꯣ꯫" ꯑꯁꯤ ꯍꯥꯏꯔꯝꯂꯒ ꯈꯨꯂꯥꯛꯄꯤ ꯑꯗꯨ ꯃꯈꯣꯡ ꯈꯣꯡꯊꯥꯡ ꯑꯗꯨ ꯗꯣꯡ ꯗꯣꯡ ꯊꯥꯡꯗꯨꯅ ꯑꯗꯨꯃꯛ ꯃꯍꯥꯛꯀꯤ ꯀꯥ ꯇꯝꯅ ꯆꯪꯈ꯭ꯔꯦ꯫ ꯃꯈꯣꯏ ꯑꯍꯨꯝ ꯑꯗꯨꯁꯨ ꯃꯌꯨꯝꯗ ꯍꯜꯂꯨꯗ꯭ꯔꯤ꯫ ꯉꯁꯤꯗꯤ ꯈꯨꯂꯥꯛꯄꯤꯒꯤ ꯃꯌꯨꯝꯁꯤꯗ ꯆꯥꯛ ꯄꯨꯂꯞ ꯍꯥꯞꯂꯕꯅꯤ꯫ ꯈꯨꯂꯥꯛꯄꯤꯅ ꯆꯥꯔꯣꯏ ꯍꯥꯏꯕꯗꯨꯗ ꯃꯈꯣꯏ ꯈꯔ ꯆꯥꯔꯤ꯫ ꯑꯍꯤꯡ ꯌꯥꯔꯦꯛꯀꯗꯕ ꯅꯤꯄꯥ ꯑꯅꯤ ꯑꯃꯁꯨ ꯉꯥꯏꯍꯥꯛꯀꯤ ꯃꯇꯨꯡꯗ ꯑꯗꯨꯃꯛ ꯂꯥꯛꯏ꯫ ꯃꯇꯝꯅꯗꯤ ꯑꯗꯨꯃꯛ ꯊꯦꯡꯖꯤꯟꯈꯤ꯫ ꯃꯈꯣꯏꯁꯤꯡ ꯑꯗꯨꯁꯨ ꯇꯨꯝꯅ ꯍꯤꯞꯅꯅꯕꯒꯤ ꯃꯇꯝ ꯑꯗꯨ ꯌꯧꯔꯔꯤ꯫ ꯃꯌꯥꯏ ꯀꯥꯗꯨꯗ ꯃꯍꯧꯁꯥꯒꯨꯝ ꯐꯖꯅ ꯊꯥꯔꯤ꯫ ꯑꯍꯜ ꯑꯗꯨꯗꯤ ꯃꯁꯥꯗꯨ ꯊꯛ ꯊꯛ ꯅꯤꯛꯂꯕꯅꯤ꯫ ꯑꯍꯤꯡ ꯑꯁꯤꯃ ꯌꯨꯝ ꯑꯁꯤꯗ ꯂꯦꯟꯒꯗꯧꯔꯤꯕꯁꯤ ꯀꯔꯝ ꯇꯧꯕꯅꯣ ꯍꯥꯏꯗꯨꯅ ꯄꯥꯈꯠꯄꯅ ꯂꯣꯏꯈ꯭ꯔꯕꯅꯤ꯫ ꯍꯌꯦꯡ ꯅꯣꯡꯉꯥꯜꯂꯕꯗꯤ ꯃꯌꯨꯝꯗ ꯆꯠꯈ꯭ꯔꯒꯦ, ꯑꯗꯨꯒ ꯑꯃꯨꯛ ꯍꯟ ꯈꯨꯂꯥꯛꯄꯤꯒꯤ ꯃꯌꯨꯝ ꯑꯁꯤꯗ ꯂꯦꯛꯄ ꯂꯥꯛꯂꯔꯣꯏꯒꯦ ꯍꯥꯏꯗꯨꯅ ꯈꯜꯂꯤ ꯑꯍꯜ ꯑꯗꯣ꯫ ꯅꯨꯡꯉꯥꯏꯅ ꯈꯣꯝꯂꯦꯟ ꯗꯨꯀꯟ ꯃꯊꯪ ꯃꯊꯪ ꯇꯥꯟꯈ꯭ꯔꯤ꯫ ꯑꯍꯜ ꯑꯗꯨꯁꯨ ꯑꯍꯤꯡꯅ ꯊꯦꯡꯖꯤꯜꯂꯛꯄꯅ ꯄꯥꯈꯠ ꯄꯥꯈꯠꯅ ꯃꯍꯥꯛꯁꯨ ꯇꯨꯝꯊꯈ꯭ꯔꯕꯅꯤ꯫ ꯃꯤꯁꯤꯛ ꯃꯤꯔꯥꯎꯈꯣꯜ ꯇꯥꯗ꯭ꯔꯕ 12ꯒꯤ ꯄꯨꯡꯐꯝ ꯃꯇꯝ ꯑꯁꯤꯗꯅꯤ ꯈꯨꯂꯥꯛꯄꯤꯒꯤ ꯀꯥ ꯑꯗꯨꯗꯒꯤ ꯇꯥꯕꯗ ꯌꯥꯝꯅ ꯍꯩꯅꯗꯕ ꯈꯣꯟꯖꯦꯜ ꯑꯃꯗ ꯑꯣꯛ ꯈꯣꯡꯅ ꯀꯞꯄꯒꯤ ꯃꯈꯣꯜ ꯀꯌꯥꯁꯨ ꯇꯥꯏ꯫ ꯀꯔꯤꯒꯨꯝꯕꯗ ꯃꯄꯨꯔꯣꯏꯕ ꯀꯥꯏꯅꯔꯕ ꯅꯨꯄꯤ ꯑꯃꯅ ꯇꯦꯡꯊꯥꯅ ꯑꯣꯏꯅ ꯀꯞꯄꯒꯨꯝꯅ ꯇꯧꯏ꯫ ꯑꯗꯨꯒ ꯀꯔꯤꯒꯨꯝꯕꯗꯅ ꯃꯆꯥ ꯀꯥꯏꯅꯔꯕ ꯃꯃꯥ ꯑꯃꯅ ꯇꯦꯡꯊꯥꯅ ꯑꯣꯏꯅ ꯀꯞꯄꯒꯤ ꯃꯑꯣꯡꯗ ꯇꯧꯔꯒ ꯀꯞꯂꯔꯤ꯫ ꯃꯈꯣꯏꯁꯤꯡ ꯑꯗꯨ ꯈ꯭ꯔꯣꯛ ꯈ꯭ꯔꯣꯛ ꯅꯥꯈꯣꯛꯂꯒ ꯇꯨꯝꯅꯈꯤꯕꯅꯤꯅ ꯑꯃꯠꯇ ꯐꯥꯎ ꯇꯥꯕ ꯅꯠꯇꯦ꯫ ꯃꯇꯝ ꯑꯁꯤꯗꯅꯤ ꯈꯨꯂꯥꯛꯄꯤ ꯑꯗꯣ ꯃꯁꯝ ꯃꯅꯥꯗꯨ ꯏꯐ ꯐ ꯊꯋꯥꯏ ꯃꯤꯔꯦꯜ ꯑꯃꯒꯤ ꯃꯄꯨꯡ ꯐꯥꯕ ꯁꯛꯇꯝ ꯑꯗꯨ ꯑꯣꯜꯂꯛꯂꯤ꯫ ꯃꯁꯝ ꯑꯗꯨꯅ ꯃꯂꯪ ꯑꯗꯨꯗ ꯄꯥꯏꯕꯣꯏ ꯂꯥꯛꯄꯣꯏ ꯃꯔꯦꯡ ꯃꯔꯦꯡ ꯆꯠꯂꯒ ꯂꯩꯔꯤꯕ ꯃꯁꯥꯁꯤꯡ ꯑꯗꯨꯅ ꯀꯥꯔꯨꯝ ꯀꯥꯔꯨꯝ, ꯃꯌꯥ ꯑꯗꯨꯅ ꯁꯤꯡꯖꯪꯃꯨꯛ ꯆꯥꯎꯏ꯫ ꯂꯥꯏ ꯐꯠꯇꯕ ꯑꯃꯒꯤ ꯁꯛꯂꯣꯟ ꯈꯨꯂꯥꯛꯄꯤꯒꯤ ꯊꯋꯥꯏ ꯃꯤꯔꯦꯜ ꯑꯁꯤꯅ ꯑꯣꯜꯂꯤꯕꯁꯤ꯫ ꯇꯞꯅ ꯀꯥꯗꯨꯗꯒꯤ ꯃꯌꯥꯏ ꯀꯥ ꯑꯗꯣꯝꯗ ꯃꯈꯣꯡ ꯂꯩꯕꯥꯛ ꯊꯦꯡꯗꯕꯤꯗ ꯄꯥꯏꯊꯣꯔꯛꯂꯝꯃꯤ꯫ ꯑꯗꯨꯒ ꯇꯨꯝꯅ ꯍꯤꯞꯅꯔꯤꯕ ꯃꯈꯣꯏꯁꯤꯡ ꯑꯗꯨꯕꯨ ꯃꯃꯤꯠ ꯑꯗꯨꯅ ꯁꯪꯇꯣꯛꯇꯨꯅ ꯈꯥꯅ ꯈꯥꯅ ꯌꯦꯡꯉꯤ꯫ ꯇꯨꯝꯂꯤꯕ ꯃꯈꯣꯏ ꯃꯌꯥꯝ ꯑꯗꯨꯒꯤ ꯃꯊꯛꯇ ꯂꯥ ꯂꯥꯟꯗꯨꯅ ꯄꯥꯏꯔꯔꯤ꯫ ꯑꯀꯤꯕ ꯐꯪꯂꯕ ꯊꯋꯥꯏ ꯃꯤꯔꯦꯜ ꯑꯁꯤꯅ꯫ ꯑꯗꯨꯒ ꯑꯃꯨꯛ ꯑꯃꯨꯛꯁꯨ ꯃꯁꯤꯜꯗꯕꯨ ꯑꯁꯨꯝꯅ ꯁꯣꯜꯂꯤ, "ꯍꯦ ꯇꯥꯏꯕꯪ ꯃꯤꯑꯣꯏꯕ ꯁꯥ, ꯀꯜꯂꯛꯈ꯭ꯔꯦꯗꯀꯣ ꯅꯈꯣꯏꯒꯤ ꯇꯥꯏꯕꯪ ꯍꯛꯆꯥꯡ ꯑꯁꯤ꯫ ꯑꯩꯒꯤ ꯇꯥꯏꯕꯪ ꯍꯛꯆꯥꯡ ꯑꯗꯨꯗꯤ ꯑꯔꯦꯝꯕꯗ ꯁꯤꯅ ꯑꯗꯨꯃꯛ ꯃꯥꯡꯈ꯭ꯔꯦ꯫ ꯍꯧꯖꯤꯛꯇꯤ ꯑꯩ ꯊꯋꯥꯏ ꯃꯤꯔꯦꯜ ꯑꯣꯏꯔꯦ꯫ ꯅꯈꯣꯏꯒꯤ ꯍꯛꯆꯥꯡ ꯑꯁꯤ ꯀꯜꯂꯛꯈ꯭ꯔꯦ꯫ ꯃꯤꯑꯣꯏꯕꯅ ꯍꯤꯡꯂꯤꯉꯩ ꯃꯇꯝꯗ ꯍꯛꯆꯥꯡ ꯑꯁꯤ ꯐꯖꯅ ꯖꯣꯇꯣꯟ ꯇꯧꯅ ꯍꯤꯡꯒꯗꯕꯅꯤꯀꯣ꯫ ꯍꯛꯆꯥꯡꯅ ꯁꯣꯟꯊꯔꯛꯂꯕꯗꯤ ꯀꯔꯤ ꯎꯄꯥꯏ ꯂꯩ? ꯍꯤꯔꯝ ꯈꯨꯗꯤꯡꯃꯛꯇ ꯁꯣꯠꯊꯔꯛꯄ ꯉꯥꯛꯇꯅꯤ꯫" ꯑꯁꯨꯝꯅ ꯍꯥꯏꯔꯒ ꯑꯃꯨꯛꯁꯨ ꯈꯦ ꯈꯦ ꯍꯥꯏꯗꯨꯅ ꯅꯣꯛꯏ꯫ ꯑꯗꯨꯕꯨ ꯈꯨꯂꯥꯛꯄꯤꯒꯤ ꯊꯋꯥꯏ ꯃꯤꯔꯦꯜ ꯑꯁꯤ ꯃꯤꯕꯨ ꯅꯝꯂꯒꯦ ꯍꯥꯠꯂꯒꯦ ꯍꯥꯏꯗꯨꯅ ꯍꯣꯠꯅꯕ ꯊꯋꯥꯏ ꯃꯤꯔꯦꯜ ꯑꯗꯨꯗꯤ ꯅꯠꯇꯦ꯫ ꯇꯥꯏꯕꯪ ꯃꯤꯑꯣꯏꯕꯁꯤꯕꯨ ꯀꯜꯂꯛꯆꯕꯒꯤ ꯃꯑꯣꯡꯗ ꯈꯥꯅ ꯈꯥꯅ ꯌꯦꯡ ꯑꯀꯣꯏꯕꯁꯤꯗ ꯄꯥꯏꯖꯔꯤꯕꯒꯤ ꯋꯥꯅꯤ꯫ ꯃꯍꯥꯛ ꯃꯊꯟꯗ ꯂꯩ ꯍꯥꯏꯗꯨꯅ ꯃꯈꯣꯏ ꯃꯌꯥꯝꯅ ꯂꯦꯛꯂꯤꯕꯅꯤ ꯍꯥꯏꯕꯗꯣ ꯊꯋꯥꯏ ꯃꯤꯔꯦꯜ ꯑꯣꯏꯖꯔꯕꯁꯨ ꯃꯗꯨꯒꯤ ꯋꯥꯈꯜꯗꯤ ꯃꯍꯥꯛꯇ ꯑꯗꯨꯃꯛ ꯆꯦꯜꯂꯒ ꯂꯩ꯫ ꯕꯥꯔꯣꯒꯤ ꯄꯨꯡꯐꯝ ꯁꯨꯞꯄꯗꯨ ꯃꯌꯥꯏ ꯀꯥ ꯑꯃꯗꯤ ꯌꯨꯝ ꯑꯁꯤꯒꯤ ꯀꯥ ꯈꯨꯗꯤꯡꯗ ꯑꯀꯤꯕ ꯐꯪꯅ ꯃꯂꯪ ꯑꯗꯨꯗ ꯀꯣꯏꯄꯥꯏ ꯄꯥꯏꯔꯝꯂꯒ ꯄꯨꯡ 1 ꯇꯥꯁꯤꯟꯈꯤꯕ ꯃꯇꯝ ꯑꯗꯨꯗ ꯏꯔꯦꯟꯖꯅ ꯃꯥꯒꯤ ꯀꯥ ꯑꯗꯨꯗ ꯄꯥꯏꯁꯤꯟꯈ꯭ꯔꯦ꯫ ꯐꯃꯨꯡꯗꯒ ꯂꯩꯕ ꯅꯠꯇꯦ꯫ ꯐꯃꯨꯡ ꯑꯁꯤꯗꯤ ꯇꯥꯏꯕꯪ ꯃꯤꯑꯣꯏꯕ ꯈꯛꯇꯒꯤꯅꯤ꯫ ꯃꯍꯥꯛꯇꯤ ꯊꯋꯥꯏ ꯃꯤꯔꯦꯜ ꯑꯃ ꯑꯣꯏꯔꯕꯅꯤꯅ ꯀꯥꯏꯗꯣꯡꯐꯝ ꯌꯨꯝ ꯑꯗꯨꯒꯤ ꯌꯥꯡꯂꯦꯟ ꯑꯗꯨꯗ ꯐꯜ ꯂꯥꯎꯅ ꯆꯣꯡꯈꯠꯈ꯭ꯔꯦ꯫ ꯇꯨꯃꯤꯟꯅꯒ ꯂꯩꯕ ꯅꯠꯇꯦ꯫ ꯃꯔꯥꯡ ꯃꯔꯥꯡ ꯃꯈꯨꯠ ꯌꯥꯎꯕ ꯑꯉꯥꯡ ꯑꯃꯒꯨꯝꯅꯅꯤ ꯆꯣꯡꯈꯠ ꯆꯣꯡꯗ ꯋꯥꯡꯂꯕꯗꯨ ꯁꯥꯟꯅꯔꯤ꯫ ꯀꯔꯤꯒꯨꯝꯕꯗ ꯐꯛꯂꯥꯡ ꯑꯗꯨꯗ ꯇꯞ ꯇꯞ ꯅꯞꯄꯤ꯫ ꯃꯍꯥꯛꯀꯤ ꯀꯥꯒꯤ ꯐꯛꯂꯥꯡ ꯑꯀꯣꯏꯕꯁꯤꯗ ꯃꯤꯔꯥꯡ ꯆꯨꯝꯒꯨꯝꯅ ꯀꯣꯏꯅ ꯀꯣꯏꯅ ꯆꯦꯜꯂꯤ꯫ ꯑꯃꯨꯛ ꯑꯃꯨꯛꯁꯨ ꯇꯥꯕꯗ ꯌꯥꯝꯅ ꯍꯩꯅꯗꯕ ꯈꯣꯟꯖꯦꯜ ꯑꯃꯗ ꯑꯀꯤꯕ ꯐꯪꯅ ꯉꯥꯡꯕꯣꯏ ꯈꯣꯡꯕꯣꯏ ꯇꯧꯏ꯫ ꯑꯗꯨꯕꯨ ꯅꯨꯡꯉꯥꯏꯅ ꯇꯨꯝꯊꯅꯈꯤꯕ, ꯇꯨꯝꯕ ꯐꯕ ꯃꯤꯑꯣꯏ ꯉꯥꯛꯇ ꯑꯣꯏꯕꯅꯤꯅ ꯑꯍꯤꯡꯒꯤ ꯃꯇꯝ ꯑꯁꯤꯗ ꯊꯋꯥꯏ ꯃꯤꯔꯦꯜ ꯑꯗꯨꯒꯤ ꯑꯁꯦꯡꯕ ꯁꯛꯇꯝꯗ ꯁꯥꯐꯣꯡꯂꯛꯂꯤꯕꯁꯤ ꯃꯈꯣꯏꯗꯤ ꯈꯖꯤꯛꯇ ꯐꯥꯎꯕ ꯈꯪꯅꯈꯤꯕ ꯅꯠꯇꯦ꯫ ꯃꯇꯝꯗꯤ ꯑꯗꯨꯃꯛ ꯍꯧꯖꯤꯟꯈꯤ꯫ ꯃꯊꯪꯒꯤ ꯅꯨꯃꯤꯠꯀꯤ ꯅꯣꯡꯉꯥꯜꯂꯝꯗꯥꯏꯒꯤ ꯃꯇꯝꯅꯤ꯫ ꯉꯔꯥꯡ ꯌꯥꯝꯅ ꯄꯥꯈꯠꯈꯤꯕꯤ, ꯂꯥꯏꯌꯦꯡ ꯏꯐꯥꯏ ꯐꯥꯏꯈꯤꯕꯤ ꯍꯅꯨꯕꯤ ꯑꯗꯨ ꯉꯟꯇꯥꯅ ꯃꯤꯀꯞ ꯊꯣꯛꯂꯛꯏ꯫ ꯃꯍꯥꯛꯅ ꯃꯤꯀꯞ ꯊꯣꯛꯂꯛꯄ ꯃꯇꯝ ꯑꯁꯤꯗ ꯃꯈꯣꯏ ꯑꯇꯩ ꯑꯗꯨꯗꯤ ꯈ꯭ꯔꯣꯛ ꯈ꯭ꯔꯣꯛ ꯅꯥꯈꯣꯛꯂꯒ ꯇꯨꯝꯃꯒ ꯂꯩꯔꯝꯃꯤ꯫ ꯆꯩꯔꯛ ꯑꯁꯤꯗ ꯉꯔꯥꯡ ꯃꯍꯥꯛꯅ ꯃꯃꯤꯠꯇ ꯎꯈꯤꯕꯗꯣ ꯁꯪ ꯁꯪꯅ ꯎꯔꯛꯏ꯫ ꯈꯨꯂꯥꯛꯄꯤ ꯑꯗꯨꯕꯨ ꯅꯤꯡꯁꯤꯡꯉꯛꯏ꯫ ꯇꯞꯅ ꯃꯌꯥꯏ ꯀꯥ ꯑꯗꯣꯝꯗꯒꯤ ꯃꯀꯣꯛ ꯑꯗꯨ ꯄꯥꯏꯊꯣꯛꯂꯒ ꯈꯨꯂꯥꯛꯄꯤ ꯀꯥ ꯑꯗꯣꯝꯗ ꯌꯦꯡꯉꯤ꯫ ꯐꯃꯨꯡ ꯑꯗꯣꯝꯗ ꯌꯦꯡꯂꯨꯕꯗ ꯏꯍꯥꯡ ꯍꯥꯡꯂꯒ ꯂꯩꯔꯝꯃꯤ꯫ ꯀꯅꯥꯁꯨ ꯇꯨꯝꯕꯒꯤ ꯃꯃꯤ ꯎꯗꯦ꯫ ꯑꯍꯜ ꯑꯗꯨ ꯑꯃꯨꯛ ꯇꯨꯃꯤꯟꯅ ꯆꯪꯁꯟ, ꯐꯩꯖꯨꯞ ꯑꯗꯨꯅ ꯃꯀꯣꯛ ꯑꯗꯨ ꯈꯨꯝꯖꯤꯜꯂꯒ ꯅꯣꯡꯉꯥꯟꯕ ꯉꯥꯏꯅ ꯂꯩꯔꯝꯃꯤ꯫ ꯃꯤꯍꯨꯜ ꯊꯧꯍꯨꯜ ꯁꯨꯗ꯭ꯔꯕꯅꯤꯗ ꯊꯋꯥꯏ ꯃꯤꯔꯦꯜ ꯑꯃ ꯂꯩꯕ ꯌꯨꯝ ꯑꯁꯤꯗ ꯃꯈꯣꯏꯅ ꯌꯥꯔꯦꯛꯂꯤꯕꯁꯤꯕꯨ ꯃꯪꯂ ꯇꯥꯏꯕꯪꯂ ꯍꯥꯏꯗꯨꯅ ꯑꯃꯨꯛ ꯑꯃꯨꯛꯁꯨ ꯈꯟꯖꯥꯟꯅꯕꯁꯨ ꯌꯥꯎꯏ꯫ ꯅꯣꯡ ꯍꯦꯛ ꯉꯥꯜꯂꯛꯄꯒꯅꯤ ꯑꯃꯔꯣꯝꯗꯅ ꯀꯥꯔꯣꯡ ꯑꯗꯣ ꯄꯔ ꯄꯔ ꯄꯟꯊꯔꯤ ꯈꯨꯂꯥꯛꯄꯤꯒꯤ ꯃꯌꯨꯝ ꯇꯝꯅ ꯆꯦꯜꯂꯛꯏ꯫ ꯃꯍꯥꯛꯅ ꯋꯥꯈꯜ ꯃꯣꯟ ꯃꯣꯟ ꯈꯜꯂꯒ ꯇꯨꯝꯈꯤꯕꯅꯔ ꯈꯪꯗꯦ, ꯃꯍꯥꯛꯀꯤ ꯈꯣꯝꯂꯦꯟ ꯃꯪꯂꯥꯟꯁꯥꯗ ꯌꯥꯝꯅ ꯉꯛꯄ, ꯀꯤꯅꯤꯡꯉꯥꯏ ꯑꯣꯏꯔꯕ ꯃꯪꯂꯥꯟ ꯑꯃꯈꯛ ꯃꯪꯈꯤ꯫ ꯃꯪ ꯑꯗꯨꯒꯤ ꯃꯇꯨꯡ ꯏꯟ ꯈꯨꯂꯥꯛꯄꯤꯒꯤ ꯌꯨꯝ ꯑꯁꯤꯗ ꯂꯥꯛꯂꯤꯕꯅꯤ꯫ ꯁꯨꯃꯥꯡ ꯃꯇꯣꯜ ꯑꯗꯨꯗ ꯂꯦꯞꯄꯤ꯫ ꯃꯤꯑꯣꯏ ꯀꯅꯥꯗꯤ ꯀꯧꯗꯦ꯫ ꯃꯍꯥꯛꯅ ꯂꯥꯛꯄ ꯃꯇꯝ ꯑꯁꯤꯗꯗꯤ ꯑꯍꯤꯡ ꯌꯥꯔꯦꯛꯂꯝꯕ ꯃꯤꯑꯣꯏꯁꯤꯡ ꯑꯗꯨꯁꯨ ꯂꯣꯏꯅꯃꯛ ꯆꯠꯈ꯭ꯔꯕꯅꯤ꯫ ꯈꯨꯂꯥꯛꯄꯤꯒꯤ ꯌꯨꯝ ꯑꯗꯣ ꯃꯃꯥꯡ ꯊꯣꯡ ꯑꯗꯨ ꯁꯦꯕꯥꯛ ꯐꯥꯛꯂꯒ ꯍꯥꯡꯗꯣꯛꯂꯒ ꯂꯩꯔꯝꯃꯤ꯫ ꯏꯃꯨꯡꯗ ꯃꯤ ꯂꯩꯕꯒꯤ ꯃꯤꯋꯥꯈꯣꯜ ꯃꯤꯅꯤꯜꯈꯣꯜ ꯑꯃꯠꯇꯁꯨ ꯇꯥꯗꯦ꯫ ꯃꯤ ꯑꯃꯠꯇ ꯂꯩꯇ꯭ꯔꯕ, ꯏꯇꯥꯛ ꯇꯥꯛꯂꯕ ꯌꯨꯝ ꯑꯃꯒ ꯄꯥꯡꯀꯛꯅꯤ꯫ ꯀꯥꯔꯣꯡ ꯑꯗꯨ ꯁꯨꯃꯥꯡ ꯃꯇꯣꯜ ꯑꯗꯨꯗ ꯂꯦꯞ, ꯃꯃꯤꯠ ꯑꯗꯨ ꯀꯨꯞꯇꯈꯩ ꯌꯨꯝꯒꯤ ꯃꯌꯥꯏ ꯀꯥ ꯑꯗꯣꯝꯗ ꯃꯨꯟꯅ ꯌꯦꯡꯁꯤꯜꯂꯤ꯫ ꯑꯁꯨꯝꯅ ꯌꯦꯡꯁꯤꯜꯂꯨꯕ ꯀꯥꯜ ꯑꯁꯤꯗꯅꯤ ꯃꯍꯥꯛꯀꯤ ꯃꯥꯏꯊꯣꯡꯁꯤꯗ ꯀꯔꯤꯒꯨꯝꯕ ꯂꯨꯝ ꯂꯨꯝ ꯂꯥꯎꯔꯕ, ꯐꯣꯡ ꯐꯣꯡ ꯁꯥꯔꯕ ꯇꯥꯏꯕꯪ ꯃꯤꯈꯨꯠ ꯑꯃꯅ ꯊꯥꯔꯛꯄꯒꯨꯝ ꯃꯍꯥꯛꯀꯤ ꯃꯥꯏꯊꯣꯡ ꯑꯁꯤꯗ ꯆꯩꯅꯥ ꯑꯃ ꯐꯥꯎꯏ꯫ ꯀꯥꯔꯣꯡ ꯑꯗꯨ ꯇꯨꯡꯗ ꯈꯣꯡꯐꯝ ꯑꯃ ꯑꯅꯤꯗꯤ ꯍꯟꯗꯣꯛꯏ꯫ ꯑꯗꯨꯒ ꯃꯁꯤꯗꯤ ꯑꯩꯅ ꯆꯤꯡꯅꯕꯅ ꯑꯃ, ꯇꯧꯔꯛꯂꯤꯕꯁꯤꯅ ꯑꯃ꯫ ꯑꯩꯅ ꯐꯅ ꯀꯟꯅ ꯍꯣꯠꯅꯔꯕꯁꯨ ꯆꯞ ꯆꯥꯕ ꯈꯪꯕ ꯉꯝꯗ꯭ꯔꯤꯕꯁꯤ ꯀꯔꯤ ꯃꯔꯝꯒꯤ ꯑꯣꯏꯔꯕꯅꯣ? ꯑꯁꯨꯝꯅ ꯃꯆꯤꯜꯗ ꯁꯣꯟ ꯃꯌꯥꯏ ꯀꯥꯗꯨꯗ ꯌꯦꯡꯂꯤꯉꯩꯁꯤꯗ ꯌꯨꯝ ꯑꯗꯨꯒꯤ ꯌꯦꯅꯈꯥ ꯑꯗꯣꯝꯗꯒꯤ ꯈꯨꯂꯥꯛꯄꯤ ꯑꯗꯨ ꯌꯥꯝꯅ ꯊꯨꯕ ꯈꯣꯡꯊꯥꯡ ꯑꯃꯗ ꯐꯠ ꯂꯥꯎꯅ ꯃꯃꯥꯡꯗ ꯂꯦꯞꯁꯤꯜꯂꯛꯂꯝꯃꯤ꯫ ꯀꯥꯔꯣꯡ ꯑꯗꯨ ꯇꯁꯦꯡꯅꯃꯛ ꯃꯁꯥꯗꯨ ꯇꯨ ꯆꯨꯡꯏ꯫ ꯍꯧꯖꯤꯛꯀꯤ ꯈꯨꯂꯥꯛꯄꯤꯒꯤ ꯈꯣꯡꯊꯥꯡ ꯑꯗꯨ ꯅꯨꯡꯁꯤꯠꯀꯤ ꯃꯃꯥꯡ ꯊꯥꯅ ꯂꯥꯛꯄꯒꯨꯝꯅ ꯐꯠ ꯂꯥꯎꯅ ꯄꯥꯏꯁꯤꯜꯂꯛꯄꯒꯨꯝ ꯃꯃꯥꯡ ꯑꯁꯤꯗ ꯆꯞꯇꯤꯡ ꯇꯤꯡꯅ ꯂꯦꯞꯂꯔꯤ꯫ ꯈꯨꯂꯥꯛꯄꯤ ꯑꯗꯨ ꯃꯌꯥꯗꯨ ꯏꯍꯤ ꯍꯤꯒꯠ ꯀꯥꯔꯣꯡꯗ ꯃꯨꯟꯅ ꯌꯦꯡꯂꯒ ꯅꯣꯛꯏ꯫ ꯑꯗꯨꯒ, "ꯀꯥꯔꯣꯡ, ꯅꯍꯥꯛꯅ ꯀꯔꯤꯒꯤꯅꯣ ꯑꯩꯒꯤ ꯌꯨꯝ ꯑꯁꯤꯗ ꯃꯨꯟ ꯌꯦꯡꯂꯒ ꯂꯦꯞꯂꯤꯕꯁꯤꯕꯣ? ꯍꯛ ꯈꯨꯂꯥꯛꯄꯤ ꯂꯩꯕ꯭ꯔꯥ ꯍꯥꯏꯗꯨꯅ ꯀꯧꯕꯁꯨ ꯅꯠꯇꯦ꯫ ꯅꯍꯥꯛꯀꯤ ꯅꯋꯣꯡꯗꯨꯕꯨ ꯀꯅꯥꯅ ꯎꯕꯗ ꯅꯣꯛꯅꯤꯡꯂꯣꯏꯗꯣꯏꯅꯣ? ꯉꯥꯏꯈꯣꯅꯦ, ꯅꯪꯅ ꯆꯤꯡꯅꯔꯤꯕ ꯌꯦꯡꯂꯤꯕꯁꯤꯕꯨ ꯀꯔꯤꯅꯣ? ꯑꯩꯒꯤ ꯌꯨꯝ ꯑꯁꯤꯗ ꯇꯤꯟꯃꯨ ꯂꯥꯏꯃꯨ ꯆꯦꯟꯕ꯭ꯔꯥ ꯀꯥꯏ ꯌꯦꯡꯕꯤꯔꯤꯕꯔꯣ? ꯌꯦꯡꯕꯤꯔꯅꯨ, ꯌꯦꯡꯕꯤꯔꯅꯨ꯫ ꯑꯗꯨꯒꯤ ꯋꯥꯗꯤ ꯀꯔꯤꯃꯠꯇ ꯂꯩꯇ꯭ꯔꯤ꯫ ꯅꯪ ꯋꯥꯅꯕꯅꯤ꯫ ꯍꯧꯖꯤꯛꯇꯤ ꯑꯩꯁꯨ ꯏꯁꯥꯅ ꯉꯥꯛꯊꯣꯛꯆꯕ ꯉꯝꯂꯒꯅꯤꯗ꯫" ꯀꯥꯔꯣꯡꯅ, "ꯈꯨꯂꯥꯛꯄꯤ? ꯀꯔꯤ? ꯈꯨꯂꯥꯛꯄꯤꯅ ꯉꯝꯖꯔꯒꯅꯤ ꯍꯥꯏꯕ?" ꯈꯨꯂꯥꯛꯄꯤꯅ, "ꯑꯧ, ꯉꯝꯃꯒꯅꯤꯌꯦ꯫ ꯑꯩꯒꯤ ꯏꯐꯝꯗ ꯍꯧꯖꯤꯛꯇꯤ ꯁꯦꯟꯖꯦꯡꯒꯤ ꯀꯣꯟꯌꯥꯏꯁꯨ ꯂꯩꯔꯤ꯫ ꯅꯪꯅ ꯍꯦꯟꯅ ꯈꯪꯂꯤꯕꯗꯨ ꯃꯉꯥꯏ ꯁꯦꯟꯖꯦꯡꯒꯤ ꯀꯣꯟꯌꯥꯏꯗꯨꯒꯤ ꯃꯇꯤꯛ ꯃꯌꯥꯏꯗꯣ꯫" ꯀꯥꯔꯣꯡꯅ, "ꯑꯗꯨꯕꯨ ꯈꯨꯂꯥꯛꯄꯤ, ꯉꯁꯤ ꯑꯩꯒꯤ ꯈꯣꯝꯂꯦꯟ ꯃꯪꯂꯥꯟꯁꯥꯗ ꯇꯁꯦꯡꯅ ꯌꯥꯝꯅ ꯉꯛꯄ ꯊꯧꯗꯣꯛ ꯈꯔꯗꯤ ꯎꯏ꯫ ꯈꯨꯂꯥꯛꯄꯤ ꯆꯦꯛꯁꯤꯟꯕꯤꯌꯨ, ꯈꯨꯂꯥꯛꯄꯤꯒꯤ ꯃꯐꯝꯗ ꯈꯨꯗꯣꯡꯊꯤꯕ ꯈꯔ ꯊꯣꯛꯏ ꯍꯥꯏꯗꯅ ꯑꯩꯒꯤ ꯃꯪꯂꯥꯟꯁꯥꯗꯨꯗ ꯎꯏ꯫" ꯈꯨꯂꯥꯛꯄꯤ ꯑꯗꯨ ꯊꯋꯥꯏ ꯏꯁꯥ ꯁꯥꯔꯤ꯫ ꯃꯍꯥꯛꯇꯤ ꯃꯤꯑꯣꯏꯕ ꯑꯃꯗꯤ ꯅꯠꯇ꯭ꯔꯕꯅꯤꯅ, ꯊꯋꯥꯏ ꯃꯤꯔꯦꯜ ꯑꯃ ꯑꯣꯏꯔꯕꯅꯤꯅ, ꯇꯣꯞ ꯇꯣꯞꯄ ꯃꯤꯅꯣꯛ ꯑꯃ ꯈꯨꯂꯥꯛꯄꯤꯒꯤ ꯃꯥꯏꯊꯣꯡꯁꯤꯗꯒꯤ ꯉꯁꯤ ꯀꯥꯔꯣꯡꯅ ꯎꯕ ꯐꯪꯂꯝꯃꯤ꯫ ꯀꯥꯔꯣꯡ ꯑꯗꯨꯁꯨ ꯀꯨꯏꯅ ꯂꯩꯊꯔꯕꯗꯤ ꯃꯁꯥꯁꯤ ꯌꯥꯝꯅ ꯀꯥ ꯍꯦꯟꯅ ꯅꯨꯡꯉꯥꯏꯔꯛꯂꯔꯣꯏ ꯈꯟ, ꯃꯅꯥꯇꯣꯟ ꯑꯗꯨ ꯃꯦꯟꯕꯣꯏ ꯂꯥꯛꯄꯣꯏ, ꯁꯣꯔ ꯊꯤꯡꯕꯣꯏ ꯀꯩꯕꯣꯏ, ꯈꯨꯂꯥꯛꯄꯤꯗ ꯆꯠꯂꯒꯦ ꯍꯥꯏꯔꯝꯂꯒ ꯑꯗꯨꯃꯛ ꯊꯣꯛꯈ꯭ꯔꯦ꯫ ꯍꯤꯡꯒꯥꯏ ꯃꯅꯝꯑꯣꯏ ꯂꯥꯏꯍꯤꯡ ꯃꯅꯝꯑꯣꯏ ꯇꯧꯕꯁꯤ ꯑꯁꯨꯛꯀꯤ ꯃꯇꯤꯛ ꯀꯟꯈ꯭ꯔꯦ꯫ ꯈꯨꯂꯥꯛꯄꯤꯒꯤ ꯃꯁꯥꯁꯤꯗꯒꯤ ꯅꯝꯂꯤꯕꯁꯤ ꯍꯥꯏꯗꯅ ꯈꯟꯖꯔꯝꯃꯤ꯫ ꯃꯅꯝ ꯑꯁꯤꯗꯒꯤ ꯃꯍꯥꯛꯅ ꯆꯤꯡꯅꯔꯤꯕꯁꯤ ꯈꯨꯂꯥꯛꯄꯤ ꯑꯁꯤꯗ ꯇꯤꯟꯃꯨ ꯂꯩꯃꯨ ꯏꯜꯂꯕ꯭ꯔꯥ ꯍꯥꯏꯗꯅ꯫ ꯑꯗꯨ ꯃꯍꯥꯛꯅ ꯌꯦꯡꯕ ꯌꯥꯕ ꯌꯦꯡꯂꯨꯔꯕꯁꯨ ꯂꯤꯈꯨꯜ ꯑꯃꯗ ꯐꯪꯗꯕꯗꯨꯗ ꯃꯁꯥ ꯃꯊꯟꯇ ꯃꯀꯣꯛ ꯉꯥꯎꯖꯔꯝꯃꯤ꯫ ꯑꯗꯨꯒ ꯉꯁꯥꯏ ꯃꯍꯥꯛꯀꯤ ꯃꯃꯥꯡꯗ ꯈꯨꯂꯥꯛꯄꯤ ꯑꯗꯨꯅ ꯌꯦꯅꯈꯥꯗꯣꯝꯗꯒꯤ ꯌꯥꯝꯅ ꯊꯨꯅ ꯆꯦꯟꯁꯤꯜꯂꯛꯄꯣꯏ ꯄꯥꯏꯁꯤꯜꯂꯛꯄꯣꯏ ꯇꯧꯈ꯭ꯔꯤꯕꯗꯣ, ꯃꯗꯨꯕꯨ ꯁꯪ ꯁꯪꯅ ꯃꯃꯤꯠꯇ ꯎꯗꯨꯅꯇ ꯂꯩꯔꯤ꯫ ꯃꯍꯥꯛꯀꯤ ꯋꯥꯈꯜꯅ ꯑꯣꯏꯔꯤꯕ꯭ꯔꯥ, ꯅꯠꯇ꯭ꯔꯒꯅ ꯀꯝꯗꯧꯔꯤꯕꯅꯣ ꯍꯥꯏꯗꯨꯅ ꯈꯟꯖꯥꯟꯅꯔꯒ ꯃꯌꯨꯝ ꯇꯝꯅ ꯑꯗꯨꯃꯛ ꯂꯥꯛꯑꯝꯃꯤ꯫ ꯑꯌꯨꯛꯀꯤ ꯃꯇꯝ ꯑꯁꯤꯗ ꯅꯥꯀꯜ ꯑꯃꯔꯣꯝꯗꯅ ꯀꯝꯗꯧꯔꯤ? ꯇꯣꯂꯦꯟꯒꯤ ꯃꯈꯣꯜꯗꯅꯤ, ꯇꯣꯂꯦꯟꯒꯤ ꯃꯌꯨꯝꯗꯅꯤ꯫ ꯇꯣꯂꯦꯟ ꯑꯗꯨ ꯉꯁꯤ ꯅꯣꯡ ꯅꯤꯅꯤ ꯑꯁꯤ ꯃꯁꯥꯗꯨ ꯏꯅꯨꯡ ꯅꯨꯡꯉꯥꯏꯇꯦ ꯍꯥꯏꯗꯅ ꯌꯨꯝꯗꯒꯤ ꯃꯄꯥꯟ ꯑꯃꯗ ꯊꯣꯛꯇꯦ꯫ ꯋꯥꯈꯜꯅ ꯁꯌꯣꯝ ꯁꯥ ꯃꯍꯥꯛ ꯑꯗꯨ ꯈꯜꯂꯨ ꯈꯜꯂꯨꯕ ꯈꯨꯗꯤꯡꯃꯛ ꯑꯃꯝꯕꯅ ꯂꯥꯡꯒꯣꯏ ꯆꯟꯕꯒꯨꯝ ꯇꯧꯔꯝꯃꯤ꯫ ꯁꯅꯥꯖꯥꯎꯕꯁꯨ ꯇꯣꯂꯦꯟꯒꯤ ꯃꯑꯣꯡ ꯃꯇꯧ ꯑꯗꯨ ꯌꯦꯡꯕꯗꯤ ꯅꯨꯡꯉꯥꯏꯖꯔꯤ, ꯑꯗꯨꯕꯨ ꯃꯍꯥꯛꯅ ꯀꯔꯤ ꯃꯇꯦꯡꯕꯨ ꯄꯥꯡꯂꯨꯒꯅꯤ? ꯉꯁꯤ ꯑꯌꯨꯛꯀꯤ ꯃꯇꯝꯁꯤꯗ ꯁꯅꯥꯖꯥꯎꯕꯗꯨ ꯇꯣꯂꯦꯟꯒꯤ ꯃꯐꯝꯗ ꯋꯥ ꯑꯃ ꯍꯥꯏꯔꯒꯦ ꯈꯟ ꯆꯪꯉꯛꯏ꯫ ꯇꯣꯂꯦꯟꯗꯤ ꯃꯌꯥꯏ ꯀꯥꯗꯨꯗ ꯐꯛꯂꯥꯡ ꯑꯗꯨꯗ ꯉꯥꯔꯒ ꯋꯥꯈꯜ ꯃꯣꯟ ꯃꯣꯟ ꯈꯟꯗꯨꯅ ꯃꯪꯗꯨꯅ ꯂꯩꯔꯤ꯫ ꯑꯃꯥꯏꯕ ꯁꯅꯥꯖꯥꯎꯕꯅ, "ꯏꯕꯨꯡꯉꯣ ꯇꯣꯂꯦꯟ, ꯅꯪꯅ ꯑꯗꯨꯃꯛ ꯃꯪꯗꯨꯅ ꯂꯩꯔꯕꯗꯤ ꯌꯥꯔꯔꯣꯏꯅꯦ ꯏꯕꯨꯡꯉꯣ꯫ ꯀꯔꯤ ꯀꯔꯤꯅꯣ ꯃꯥꯡꯗ ꯇꯥꯔꯒ ꯂꯩꯔꯤꯕ ꯊꯕꯛꯁꯤꯡ ꯑꯁꯤ ꯄꯥꯏꯈꯠꯄꯅ ꯐꯔꯣꯏꯗ꯭ꯔꯥ?" ꯇꯣꯂꯦꯟꯗꯨ ꯈꯨꯝꯅꯤꯡꯕꯣꯏ ꯈꯨꯝꯅꯤꯡꯗꯕꯣꯏ, "ꯑꯣꯖꯥ, ꯑꯩ ꯀꯩꯁꯨ ꯇꯧꯗꯦꯗ, ꯏꯁꯥꯁꯤ ꯈꯔ ꯅꯨꯡꯉꯥꯏꯇꯕꯁꯤꯗ ꯇꯧꯕꯅꯤ꯫" ꯑꯃꯥꯏꯕ ꯁꯅꯥꯖꯥꯎꯕꯅ, "ꯏꯕꯨꯡꯉꯣ, ꯑꯩꯁꯨ ꯈꯪꯉꯤꯅꯤ꯫ ꯉꯥꯏꯍꯥꯛ ꯂꯩꯇ ꯂꯥꯏꯖ ꯑꯗꯨꯅ ꯂꯥꯛꯂꯒ ꯅꯉꯣꯟꯗ ꯇꯝꯂꯤꯕ ꯄꯥꯎ ꯃꯌꯥꯝ ꯑꯗꯨ ꯅꯪ ꯃꯈꯣꯏꯒꯤ ꯃꯌꯨꯝꯗ ꯑꯃꯨꯛꯇ ꯆꯠꯂꯒꯗꯤ ꯌꯦꯡꯍꯟꯅꯤꯡꯉꯤꯗꯣ꯫ ꯃꯃꯥ ꯃꯆꯥ ꯑꯗꯨ ꯈꯨꯗꯣꯡꯊꯤꯕ ꯑꯃꯗꯤ ꯇꯥꯔꯒꯗꯕ ꯃꯥꯜꯂꯤ꯫" ꯇꯣꯂꯦꯟ, "ꯑꯣꯖꯥ, ꯑꯩꯁꯨ ꯅꯍꯥꯟ ꯆꯠꯀꯦ ꯍꯥꯏꯗꯨꯅ ꯈꯜꯂꯝꯃꯤ, ꯑꯗꯨꯕꯨ ꯑꯍꯤꯡꯒꯤ ꯃꯇꯝ ꯑꯗꯨꯗ ꯑꯩꯅ ꯃꯪꯈꯤꯕ ꯈꯣꯝꯂꯦꯟ ꯃꯪꯂꯥꯟꯁꯥꯗꯣ ꯑꯩ ꯃꯗꯨꯃꯛꯅ ꯑꯩ ꯆꯠꯄ ꯉꯝꯗꯕꯅꯤ ꯃꯈꯣꯏꯒꯤ ꯃꯌꯨꯝꯗꯨꯗ꯫ ꯑꯣꯖꯥ, ꯈꯨꯜ ꯑꯁꯤꯗ ꯐꯠꯇꯕ ꯄꯨꯝꯕ ꯑꯩꯅ ꯂꯣꯏꯅꯃꯛ ꯃꯌꯣꯡ ꯌꯥꯔꯒ ꯃꯥꯡꯍꯟꯈ꯭ꯔꯦ ꯍꯥꯏꯗꯅ ꯈꯟꯕꯅꯤ꯫ ꯑꯗꯨꯕꯨ ꯏꯇꯩꯃ ꯂꯥꯏꯖꯍꯣꯏꯒꯤ ꯃꯌꯨꯝꯗ ꯍꯟꯗꯛ ꯇꯧꯔꯛꯂꯤꯕꯁꯤ ꯃꯁꯤꯕꯨ ꯀꯔꯤꯅꯣ? ꯑꯩ ꯒ꯭ꯌꯥꯟ ꯇꯥꯗ꯭ꯔꯦ꯫ ꯑꯩꯅ ꯀꯔꯝꯅ ꯂꯣꯏꯁꯤꯟꯕ ꯉꯝꯒꯗꯕꯅꯣ ꯍꯥꯏꯕꯗꯨ ꯈꯪꯗ꯭ꯔꯦ ꯑꯣꯖꯥ꯫" ꯑꯃꯥꯏꯕ ꯁꯅꯥꯖꯥꯎꯕꯅ, "ꯏꯕꯨꯡꯉꯣ, ꯊꯣꯛꯑꯕ ꯑꯃ ꯂꯥꯛꯆꯔꯁꯤꯅꯤ꯫ ꯃꯃꯥ ꯃꯆꯥꯗꯨꯕꯨ ꯁꯤꯖꯔꯁꯅꯨ ꯍꯥꯏꯗꯨꯅ ꯊꯥꯗꯣꯛꯄꯗꯤ ꯌꯥꯕ ꯅꯠꯇꯦꯅꯤ꯫ ꯑꯉꯥꯡꯁꯤꯡ ꯑꯗꯨꯅ ꯈꯪꯂꯨꯗꯕꯒꯤ ꯃꯈꯨꯠ ꯌꯥꯎꯕꯒꯤ ꯇꯧꯕ ꯁꯣꯏꯗꯅ ꯑꯣꯏꯔꯤꯅꯤ꯫ ꯅꯉꯣꯟꯗꯅ ꯑꯉꯥꯡꯁꯤꯡ ꯑꯗꯨꯅ ꯁꯦꯝꯖꯤꯟ ꯁꯥꯖꯤꯟꯗꯨꯅ ꯍꯥꯏꯖꯤꯜꯂꯛꯈꯤꯕꯗꯣ, ꯃꯗꯨꯒꯤ ꯃꯔꯨꯝꯗ ꯑꯔꯣꯠꯄ ꯑꯃꯗꯤ ꯂꯩꯔꯤꯕꯅꯤ꯫ ꯑꯩꯁꯨ ꯈꯪꯉꯤꯅꯤ꯫ ꯑꯗꯨꯅ ꯏꯕꯨꯡꯉꯣ, ꯅꯪ ꯉꯁꯤꯗꯤ ꯉꯥꯏꯍꯥꯛ ꯃꯈꯣꯏꯒꯤ ꯃꯌꯨꯝꯗ ꯉꯜꯂꯤꯉꯩ ꯃꯇꯝꯗ ꯆꯠꯄꯤꯔꯨꯆꯣ꯫ ꯑꯗꯨꯒ ꯃꯃꯥ ꯃꯆꯥꯅ ꯑꯀꯤ ꯑꯈꯪ ꯑꯣꯏꯒꯗꯕ ꯋꯥꯗꯤ ꯍꯥꯏꯔꯝꯒꯅꯨꯀꯣ꯫ ꯃꯇꯝ ꯈꯔꯗꯤ ꯊꯦꯝ ꯅꯧꯗꯨꯅ ꯊꯝꯈꯤꯁꯤ꯫" ꯇꯣꯂꯦꯟꯁꯨ ꯃꯪꯂꯕꯅꯤ꯫ ꯍꯟꯗꯛ ꯃꯔꯛ ꯃꯍꯥꯛꯅ ꯂꯥꯏꯖꯍꯣꯏꯒꯤ ꯃꯌꯨꯝ ꯑꯁꯤꯗ ꯂꯩꯔꯤꯕꯗꯨ ꯀꯔꯤꯅꯣ ꯍꯥꯏꯗꯅ, ꯇꯥꯏꯕꯪ ꯃꯤꯔ ꯍꯥꯏꯗꯅ ꯃꯍꯥꯛꯅ ꯀꯨꯞꯁꯦꯟ ꯁꯦꯟꯅꯔꯨꯕ ꯀꯥꯟꯗ, ꯂꯥꯏꯖꯍꯣꯏꯒꯤ ꯃꯌꯨꯝꯗ ꯍꯅꯨꯕꯤ ꯑꯃ ꯃꯍꯥꯛꯅ ꯍꯦꯛ ꯍꯦꯛ ꯎꯔꯤꯕꯗꯣ ꯇꯥꯏꯕꯪ ꯃꯤꯗꯤ ꯑꯣꯏꯔꯝꯗ꯭ꯔꯤ꯫ ꯃꯃꯥꯡꯒꯤ ꯃꯇꯝꯗ ꯑꯃꯥꯏꯕꯤ ꯁꯨꯟꯗꯔꯤ, ꯑꯃꯣꯔꯦꯡ, ꯇꯣꯂꯦꯟ ꯃꯈꯣꯏ ꯄꯨꯟꯅ ꯇꯥꯝꯂꯕ ꯂꯧꯈꯣꯡ ꯑꯃꯗ ꯃꯈꯣꯏꯅ ꯂꯣꯏꯁꯤꯟꯈꯤꯕ ꯑꯉꯥꯡ ꯐꯠꯇꯕ ꯇꯔꯦꯠ ꯑꯗꯨꯕꯨ ꯁꯦꯜꯂꯝꯕ ꯍꯅꯨꯕꯤ ꯑꯗꯨ ꯑꯣꯏꯔꯝꯂꯤ꯫ ꯀꯔꯝ ꯇꯧꯅ ꯃꯈꯣꯏꯒꯤ ꯃꯌꯨꯝ ꯑꯗꯨꯗ ꯂꯥꯛꯂꯤꯕꯅꯣ, ꯀꯅꯥꯅꯕꯨ ꯀꯧꯔꯤꯕꯅꯣ ꯍꯥꯏꯕꯗꯨ ꯈꯟꯕꯗ ꯇꯣꯂꯦꯟꯁꯨ ꯋꯥꯈꯜ ꯊꯣꯛꯇ꯭ꯔꯤ꯫ ꯃꯃꯥ ꯃꯆꯥꯗꯨꯅ ꯀꯔꯝꯕ ꯐꯤꯕꯝꯗ ꯂꯩꯔꯝꯒꯗꯕ, ꯇꯨꯡꯗ ꯀꯔꯤ ꯑꯣꯏꯔꯛꯄ ꯍꯥꯏꯗꯨꯅ ꯇꯣꯂꯦꯟꯗꯨ ꯇꯠꯇꯅ ꯈꯟꯖꯔꯒ ꯂꯩꯔꯤꯕꯅꯤ꯫ ꯈꯣꯡꯊꯥꯡ ꯑꯃ ꯊꯥꯡꯗꯣꯛꯇꯨꯅ ꯃꯇꯦꯡ ꯄꯥꯡꯂꯨꯕꯁꯨ ꯉꯝꯗꯒꯨꯝ ꯇꯧ꯫ ꯂꯥꯏꯖꯒꯤ ꯃꯌꯨꯝꯗ ꯂꯩꯔꯤꯕꯤ ꯍꯅꯨꯕꯤ ꯑꯁꯤ ꯃꯇꯤꯛ ꯃꯌꯥꯏ ꯑꯁꯨꯛꯀꯤ ꯃꯇꯤꯛ ꯀꯟꯕ ꯂꯥꯏ ꯐꯠꯇꯕ ꯑꯃ ꯑꯣꯏꯔꯝꯂꯤ꯫ ꯃꯁꯤꯅꯅꯤ ꯑꯃꯥꯏꯕ ꯇꯣꯂꯦꯟꯅ ꯂꯥꯛꯁꯤꯟꯖꯕ ꯉꯝꯗꯕꯒꯤ ꯃꯌꯨꯝꯗꯒꯤ ꯃꯄꯥꯜ ꯊꯣꯛꯇ꯭ꯔꯤꯕꯁꯤ꯫ ꯑꯗꯨꯕꯨ ꯉꯁꯤꯗꯤ ꯃꯍꯥꯛ ꯑꯃꯥꯏꯕ ꯁꯅꯥꯖꯥꯎꯕꯅ ꯍꯥꯏꯔꯛꯄꯒꯤ ꯃꯇꯨꯡ ꯏꯟ ꯂꯥꯏꯖꯍꯣꯏꯒꯤ ꯃꯌꯨꯝꯗ ꯆꯠꯂꯒꯦ ꯍꯥꯏꯗꯨꯅ ꯆꯞ ꯂꯦꯞꯂꯔꯤ꯫ ꯂꯥꯏꯖꯒꯤ ꯃꯌꯨꯝ ꯑꯗꯨꯗ ꯂꯩꯔꯤꯕ ꯂꯥꯏ ꯐꯠꯇꯕꯗꯨꯒꯤ ꯃꯔꯝꯗ ꯂꯥꯏꯖꯗꯁꯨ ꯍꯥꯏꯕ ꯌꯥꯕ ꯅꯠꯇꯦ, ꯍꯥꯏꯗꯣꯛꯇꯨꯅ ꯂꯣꯠꯁꯤꯟꯗꯨꯅ ꯊꯝꯂꯤꯕꯅꯤ꯫ ꯀꯔꯤꯒꯨꯝꯕ ꯍꯥꯏꯔꯨꯔꯕꯗꯤ ꯁꯣꯏꯗꯅ ꯃꯈꯣꯏꯁꯨ ꯈꯨꯗꯣꯡꯊꯤꯕ ꯇꯥꯔꯒꯅꯤ ꯈꯟ ꯂꯩꯔꯤꯕꯅꯤ꯫ ꯑꯌꯨꯛꯀꯤ ꯃꯇꯝꯁꯤꯗ ꯑꯃꯥꯏꯕ ꯇꯣꯂꯦꯟ ꯑꯗꯨ ꯃꯃꯥ ꯃꯄꯥꯗꯁꯨ ꯍꯥꯏꯔꯝꯗꯦ꯫ ꯇꯨꯃꯤꯟꯅ ꯃꯈꯨꯠꯇ ꯀꯔꯤꯃꯠꯇ ꯌꯥꯎꯗꯦ꯫ ꯂꯥꯏꯖꯒꯤ ꯃꯌꯨꯝ ꯇꯝꯅ ꯂꯥꯛꯑꯝꯃꯤ꯫ ꯌꯥꯝꯅ ꯆꯝꯅ ꯈꯪꯁꯤꯟꯅꯗꯕ ꯁꯥꯔꯒꯅꯤ ꯃꯍꯥꯛꯅ ꯂꯥꯛꯂꯤꯕꯁꯤ꯫ ꯊꯣꯡꯒꯥꯜ ꯌꯧꯁꯤꯜꯂꯛꯄꯗ ꯃꯃꯥꯡꯒꯤ ꯃꯇꯝꯗ ꯃꯍꯥꯛꯅ ꯎꯈꯤꯕ ꯃꯈꯣꯏꯒꯤ ꯃꯌꯥꯏ ꯀꯥꯒꯤ ꯊꯣꯡꯖꯤꯜ ꯃꯄꯥꯜ ꯑꯁꯤꯗ ꯂꯦꯞꯄꯒ ꯂꯩꯈꯤꯕꯒꯨꯝ ꯎꯈꯤꯕꯗꯣ ꯃꯃꯤꯠꯇ ꯁꯪ ꯁꯪꯅ ꯑꯃꯨꯛ ꯎꯔꯛꯏ꯫ ꯑꯗꯨꯕꯨ ꯃꯍꯥꯛ ꯋꯥꯈꯜ ꯄꯨꯝꯅꯃꯛꯇꯨ ꯅꯥꯊꯩꯔꯕ ꯃꯇꯨꯡ ꯂꯥꯏꯖ ꯑꯗꯨꯕꯨ ꯀꯧꯔꯛꯂꯝꯃꯤ꯫ ꯑꯃꯔꯣꯝꯗꯅ ꯂꯥꯏꯖ ꯑꯗꯣ ꯑꯌꯨꯛꯀꯤ ꯃꯇꯝꯁꯤꯗ ꯆꯥꯛꯈꯨꯝꯗ ꯆꯥꯛ ꯊꯣꯡꯅꯕ ꯍꯣꯠꯅꯔꯤ꯫ ꯃꯆꯥꯅꯨꯄꯤ ꯑꯍꯨꯝ ꯑꯗꯨꯁꯨ ꯑꯉꯥꯎꯕꯤꯒ ꯄꯥꯡꯒꯛ ꯑꯣꯏꯔꯕꯅꯤ꯫ ꯃꯈꯣꯏꯒꯤ ꯀꯥꯗꯨꯒꯤ ꯀꯥꯆꯤꯜ ꯑꯃꯗ ꯑꯗꯨꯃꯛ ꯇꯥꯁꯤꯜꯂꯒ ꯃꯈꯣꯏ ꯑꯍꯨꯝ ꯑꯗꯨ ꯂꯩꯔꯝꯃꯤ꯫ ꯇꯣꯂꯦꯟꯅ ꯀꯟꯅ ꯀꯟꯅ ꯀꯧꯔꯕꯗ ꯂꯥꯏꯖ ꯑꯗꯨꯁꯨ ꯇꯥꯔꯗꯨꯅ ꯊꯣꯔꯛꯏ꯫ ꯑꯗꯨꯒ, "ꯏꯕꯨꯡꯉꯣ ꯇꯣꯂꯦꯟ, ꯅꯪ ꯂꯥꯛꯂꯤꯕ꯭ꯔꯥ? ꯀꯥꯈꯠꯂꯛꯎ, ꯀꯥꯈꯠꯂꯛꯎ꯫ ꯐꯤꯗꯥꯁꯤꯗ ꯐꯝꯃꯨ ꯂꯥꯎ꯫ ꯅꯍꯥꯛꯀ ꯋꯥꯔꯤ ꯁꯥꯟꯅꯅꯤꯡꯕꯁꯨ ꯀꯌꯥꯅꯤ꯫" ꯇꯣꯂꯦꯟ ꯂꯥꯏꯖꯒꯤ ꯃꯥꯏꯊꯣꯡ ꯑꯗꯨ ꯃꯨꯟꯅ ꯌꯦꯡꯉꯤ꯫ ꯃꯍꯥꯛꯀꯤ ꯃꯃꯤꯠ ꯑꯁꯤꯗ ꯂꯥꯏꯖꯒꯤ ꯃꯁꯥꯗꯁꯨ ꯈꯔ ꯈꯔ ꯃꯔꯥꯡ ꯇꯨꯔꯥꯡ ꯂꯥꯡꯕꯒꯨꯝꯅ ꯎꯔꯤ꯫ ꯃꯗꯨꯕꯨ ꯎꯔꯨꯕꯗ ꯇꯣꯂꯦꯟ ꯑꯗꯨ ꯃꯁꯥ ꯄꯨꯝꯅꯃꯛꯇꯨ ꯁ꯭ꯋꯥꯏ ꯂꯥꯎꯏ꯫ ꯀꯟꯕ ꯉꯝꯂꯔꯣꯏꯗ꯭ꯔꯥ ꯍꯥꯏꯕꯒꯤ ꯋꯥꯈꯜ ꯑꯃꯁꯨ ꯈꯜꯂꯛꯂꯝꯃꯤ꯫ ꯂꯥꯏꯖꯅ, "ꯏꯕꯨꯡꯉꯣ ꯑꯃꯥꯏꯕ ꯇꯣꯂꯦꯟ, ꯅꯇꯩꯃꯗ ꯃꯨꯟꯅ ꯌꯦꯡꯂꯕꯗꯤ ꯀꯩꯗꯧꯔꯦ ꯍꯥꯏꯌꯨ?" ꯇꯣꯂꯦꯟꯅ, "ꯏꯇꯩꯃ, ꯀꯩꯁꯨ ꯇꯧꯗꯦꯗ꯫ ꯏꯇꯩꯃꯒꯤ ꯏꯆꯥ ꯑꯍꯨꯝ ꯑꯗꯨ ꯂꯩꯔꯕꯗꯤ ꯃꯄꯥꯜꯗ ꯑꯃꯨꯛꯇ ꯀꯧꯊꯣꯛꯄꯤꯔꯛꯎ꯫ ꯑꯉꯥꯡꯁꯤꯡ ꯑꯗꯨ ꯑꯩꯅ ꯈꯪꯖꯕ ꯑꯃ ꯂꯩꯔꯤ꯫ ꯃꯈꯣꯏꯗ ꯀꯔꯤꯒꯨꯝꯕ ꯁꯧꯝ ꯑꯃꯗꯤ ꯐꯪꯕ ꯃꯥꯜꯂꯤ꯫ ꯃꯗꯨꯕꯨ ꯌꯦꯡꯂꯝꯒꯦ ꯍꯥꯏꯗꯨꯅ ꯂꯥꯛꯄꯅꯤꯗꯣ ꯏꯇꯩꯃ꯫" ꯂꯥꯏꯖꯅ ꯃꯆꯥ ꯑꯍꯨꯝ ꯑꯗꯨ ꯀꯧꯕ ꯉꯥꯡꯕ ꯁꯨꯡꯇꯥ ꯇꯥꯗ꯭ꯔꯕꯗꯨꯗ ꯃꯈꯨꯠꯇ ꯂꯤꯆꯩ ꯑꯃ ꯄꯥꯏ꯫ ꯁ꯭ꯔꯣ ꯁ꯭ꯔꯣ ꯃꯈꯨꯠ ꯑꯗꯨ ꯄꯥꯏꯔꯒ ꯂꯥꯛꯇꯨꯅ ꯆꯤꯡꯊꯣꯔꯛꯂꯝꯃꯤ꯫ ꯑꯉꯥꯡꯁꯤꯡ ꯑꯗꯨ ꯎꯕꯗ ꯇꯣꯂꯦꯟꯗꯤ ꯑꯗꯨꯃꯛ ꯈꯪꯂꯤ꯫ ꯑꯉꯥꯡ ꯑꯍꯨꯝ ꯑꯁꯤ ꯐꯤꯕꯝ ꯑꯁꯨꯛꯀꯤ ꯃꯇꯤꯛ ꯁꯣꯛꯆꯤꯜꯂꯝꯂꯦ ꯍꯥꯏꯕꯗꯨ꯫ ꯃꯁꯥꯒꯤ ꯀꯨꯆꯨ ꯑꯗꯨ ꯇꯥꯏꯐꯦꯠꯇ ꯃꯁꯥ ꯄꯨꯝꯅꯃꯛ ꯁꯤꯟꯕ ꯊꯨꯡ ꯃꯔꯥꯡ ꯇꯨꯔꯥꯡꯂꯤ꯫ ꯑꯃꯨꯕ ꯀꯌꯥꯅ ꯍꯛꯆꯥꯡꯒꯤ ꯃꯐꯝ ꯈꯨꯗꯤꯡ ꯈꯥꯝꯇꯦꯛꯂꯒ ꯂꯩꯕꯒꯨꯝ ꯎꯔꯤꯕꯗꯨ ꯇꯣꯂꯦꯟꯒꯤ ꯃꯃꯤꯠ ꯈꯛꯇꯅꯤ ꯎꯔꯤꯕ꯫ ꯃꯁꯤꯅ ꯇꯥꯛꯄꯗꯤ ꯑꯉꯥꯡ ꯑꯍꯨꯝ ꯑꯁꯤꯒꯤ ꯃꯁꯥ ꯑꯁꯤꯁꯨ ꯂꯥꯏ ꯐꯠꯇꯕꯗꯨꯅ ꯐꯅ ꯌꯥꯝꯅ ꯆꯥꯈ꯭ꯔꯦ ꯍꯥꯏꯗꯨꯅ ꯇꯣꯂꯦꯟꯅ ꯈꯪꯖꯕꯒꯤ ꯋꯥꯅꯤ꯫ ꯃꯆꯥ ꯑꯍꯨꯝ ꯑꯗꯨꯗ ꯑꯃꯨꯛ ꯌꯦꯡ, ꯂꯥꯏꯖꯗ ꯑꯃꯨꯛ ꯌꯦꯡ, ꯉꯥꯏꯍꯥꯛꯇꯤ ꯇꯣꯂꯦꯟ ꯑꯗꯨ ꯇꯧꯐꯝ ꯈꯪꯗꯅ ꯂꯩꯔꯤ꯫ ꯂꯥꯏꯖꯅ, "ꯏꯕꯨꯡꯉꯣ ꯇꯣꯂꯦꯟ, ꯀꯩꯗꯧꯔꯒꯦꯅꯦ ꯅꯪꯕꯣ? ꯍꯦꯛꯇꯃꯛ ꯍꯥꯏꯌꯨ, ꯏꯆꯥ ꯑꯁꯤ ꯀꯔꯤ ꯀꯔꯤ ꯇꯧꯔꯦ ꯍꯥꯏꯕꯗꯣ꯫ ꯅꯪꯅ ꯐꯒꯅꯤ ꯍꯥꯏꯕꯗꯣ ꯇꯧꯕꯤꯔꯝꯃꯨ꯫ ꯑꯩꯈꯣꯏꯒꯤꯗꯤ ꯀꯅꯥ ꯂꯩꯕ ꯅꯠꯇꯦꯗꯣ ꯏꯕꯨꯡꯉꯣ꯫" ꯇꯣꯂꯦꯟ ꯑꯗꯨ ꯌꯨꯝ ꯑꯗꯨꯒꯤ ꯃꯌꯥꯏ ꯀꯥ ꯑꯗꯣꯝꯗ ꯐꯠ ꯂꯩꯊꯣꯛꯑꯒ ꯌꯦꯡꯉꯤ꯫ ꯎꯔꯦ, ꯊꯣꯡꯖꯤꯜ ꯃꯄꯥꯜ ꯑꯗꯨꯗ ꯃꯃꯥꯏ ꯏꯈꯨꯏ ꯈꯨꯏꯔꯕꯤ, ꯃꯃꯥꯡꯒꯤ ꯃꯇꯝꯗ ꯃꯍꯥꯛꯅ ꯎꯈꯤꯕꯤ ꯐꯠꯇ꯭ꯔꯕꯤ ꯂꯥꯏ ꯍꯅꯨꯕꯤ ꯑꯗꯨ ꯆꯦꯞꯊꯔꯒ ꯃꯅꯥꯇꯣꯟ ꯑꯗꯨ ꯏꯁꯥꯡ ꯁꯥꯡ ꯁꯒꯣꯡ ꯑꯃ ꯂꯥꯡꯉꯒ ꯂꯩꯔꯤꯕꯗꯨ꯫ ꯃꯗꯨꯕꯨ ꯎꯕꯗ ꯇꯣꯂꯦꯟ ꯃꯁꯥ ꯄꯨꯝꯅꯃꯛꯇꯨ ꯇꯨ ꯆꯨꯡꯈꯤꯕ ꯈꯪꯍꯧꯗꯦ꯫ ꯑꯃꯥꯏꯕ ꯇꯣꯂꯦꯟ ꯑꯗꯨ ꯋꯥ ꯂꯣꯠꯁꯤꯜꯂꯕꯗꯤ ꯌꯥꯔꯔꯣꯏ ꯈꯟ ꯂꯥꯏꯖ ꯑꯗꯨꯕꯨ ꯍꯣꯔꯦꯟ ꯃꯌꯨꯝꯗ ꯂꯥꯛꯅꯕꯒꯤꯗꯃꯛꯇ ꯍꯥꯏꯔꯝꯃꯤ꯫ ꯑꯗꯨꯒ ꯑꯉꯥꯡ ꯑꯍꯨꯝ ꯑꯁꯤꯒꯤ ꯃꯁꯥꯗ ꯈꯔꯗ ꯑꯣꯏꯔꯕꯁꯨ ꯎꯀꯟ ꯑꯣꯏꯅꯕꯒꯤꯗꯃꯛꯇ ꯃꯍꯥꯛꯅ ꯂꯥꯏꯁꯣꯟ ꯆꯤꯁꯣꯟ ꯀꯌꯥ ꯑꯃꯁꯨ ꯑꯉꯥꯡ ꯑꯍꯨꯝ ꯑꯗꯨꯒꯤ ꯂꯋꯥꯏ ꯀꯣꯏꯔꯦꯜ ꯊꯛꯇ ꯁꯣꯜꯂꯝꯂꯤ꯫ ꯄꯟꯊꯗꯦ ꯃꯍꯥꯛꯁꯨ ꯃꯌꯨꯝ ꯃꯥꯏꯀꯩ ꯇꯝꯅ ꯆꯠꯈꯤꯔꯝꯃꯤ꯫ ꯇꯣꯂꯦꯟ ꯍꯦꯛ ꯆꯠꯈꯤꯕꯒ ꯂꯥꯏꯖ ꯑꯃꯗꯤ ꯃꯆꯥ ꯑꯍꯨꯝ ꯑꯗꯨ ꯃꯥꯡꯒꯣꯜ ꯑꯗꯨꯗ ꯂꯦꯞ ꯇꯣꯂꯦꯟꯕꯨ ꯆꯤꯡꯅ ꯌꯦꯡꯉꯒ ꯂꯩꯍꯧꯏ꯫ ꯃꯇꯝ ꯑꯁꯤꯗꯅꯤ ꯃꯌꯥꯏ ꯀꯥ ꯑꯗꯣꯝꯗ ꯃꯁꯛ ꯃꯁꯥ ꯌꯦꯡ ꯍꯩꯗ꯭ꯔꯕꯤ ꯍꯅꯨꯕꯤ ꯑꯗꯨꯁꯨ ꯇꯥꯏꯕꯪ ꯃꯤ ꯑꯃꯒꯨꯝꯅ ꯇꯣꯂꯦꯟꯅ ꯆꯠꯈ꯭ꯔꯤꯕ ꯃꯥꯏꯀꯩ ꯑꯗꯨ ꯊꯣꯡꯖꯤꯜ ꯃꯄꯥꯜ ꯑꯗꯨꯗ ꯂꯦꯞꯄꯒ ꯌꯦꯡꯉꯒ ꯂꯩꯍꯧꯏ꯫ ꯃꯇꯝꯗꯤ ꯑꯗꯨꯝ ꯍꯧꯖꯤꯟꯈꯤ꯫ ꯅꯨꯃꯤꯠ ꯑꯁꯤꯒꯤ ꯅꯨꯡꯊꯤꯜ ꯄꯨꯕꯣꯛꯀꯤ ꯃꯇꯝ ꯑꯗꯨ ꯌꯧꯁꯤꯜꯂꯛꯂꯝꯃꯤ꯫ ꯃꯇꯝ ꯑꯁꯤꯗ ꯅꯥꯀꯜ ꯑꯃꯔꯣꯝꯗꯅ ꯀꯝꯗꯧꯔꯤ? ꯇꯣꯂꯦꯟꯍꯣꯏꯒꯤ ꯈꯨꯜ ꯊꯪꯅꯕꯗꯅꯤ꯫ ꯃꯃꯥꯡꯒꯤ ꯃꯇꯝꯗ ꯃꯍꯥꯛꯅ ꯑꯣꯖꯥ ꯅꯥꯏꯅ ꯇꯝꯂꯝꯕ ꯑꯃꯥꯏꯕ ꯇꯣꯜꯍꯟꯒꯤ ꯃꯌꯨꯝꯗꯅꯤ꯫ ꯇꯣꯜꯍꯟꯒꯤ ꯃꯆꯥꯅꯨꯄꯥ ꯁꯝꯖꯥꯏ ꯑꯃꯗꯤ ꯆꯤꯡꯈꯩ ꯉꯥꯟꯕ ꯑꯗꯨ ꯃꯥꯡꯒꯣꯜ ꯑꯗꯨꯗ ꯐꯝ ꯋꯥꯔꯤ ꯋꯥꯇꯥꯏ ꯀꯌꯥ ꯁꯥꯟꯅꯖꯔꯒ ꯂꯩꯔꯝꯃꯤ꯫ ꯃꯆꯤꯜ ꯃꯅꯥꯎ ꯑꯅꯤ ꯑꯁꯤꯅ ꯈꯟꯅꯔꯤꯕꯁꯤ ꯑꯇꯩ ꯅꯠꯇꯦ, ꯇꯣꯂꯦꯟ ꯑꯁꯤꯕꯨ ꯀꯔꯝ ꯇꯧꯅ ꯍꯥꯠꯁꯤꯒꯦ? ꯃꯃꯥꯡꯒꯤ ꯃꯇꯝꯗ ꯆꯤꯡꯈꯩ ꯉꯥꯟꯕꯁꯤꯕꯨ ꯇꯥꯊꯤꯅ ꯐꯨꯔꯝꯕꯒꯤꯗꯃꯛꯇ ꯃꯌꯥꯝꯕ ꯁꯝꯖꯥꯏ ꯑꯗꯨꯁꯨ ꯌꯥꯝꯅ ꯁꯥꯎꯔꯕꯅꯤ ꯇꯣꯂꯦꯟꯒꯤ ꯃꯐꯝꯗ꯫ ꯃꯧ ꯑꯅꯤ ꯑꯗꯨꯅ ꯈꯟꯅꯗꯅꯕꯒꯤꯗꯃꯛꯇ ꯊꯦꯝꯖꯩ꯫ ꯃꯧꯁꯤꯡꯅ ꯍꯥꯏꯔꯤꯕ ꯈꯛꯇꯨ ꯑꯃꯗ ꯇꯥꯕ ꯅꯠꯇꯦ꯫ ꯅꯨꯡꯊꯤꯜꯒꯤ ꯃꯇꯝ ꯑꯁꯤꯗ ꯃꯆꯤꯜ ꯃꯅꯥꯎ ꯑꯅꯤꯃꯛꯇꯣ ꯃꯈꯣꯏꯒꯤ ꯈꯨꯜ ꯑꯁꯤꯒꯤ ꯂꯝꯄꯥꯛ ꯑꯗꯣꯝꯗ ꯂꯥꯛꯑꯝꯃꯤ꯫ ꯌꯨꯝꯗ ꯋꯥ ꯈꯟꯅꯕ ꯌꯥꯗ꯭ꯔꯕꯅꯤꯅ ꯂꯝꯄꯥꯛ ꯑꯗꯣꯝꯗ ꯈꯟꯅꯔꯁꯤ ꯍꯥꯏꯗꯅ ꯂꯥꯛꯂꯤꯕꯅꯤ꯫ ꯂꯝꯄꯥꯛ ꯑꯗꯨꯒꯤ ꯃꯆꯤ ꯑꯃꯗ ꯃꯆꯤꯜ ꯃꯅꯥꯎ ꯑꯗꯨ ꯐꯝ ꯆꯤꯡꯈꯩ ꯉꯥꯟꯕꯅ, "ꯇꯥꯆꯧ, ꯑꯩꯗꯤ ꯉꯁꯤꯃꯛ ꯑꯃꯥꯏꯕ ꯇꯣꯂꯦꯟ ꯍꯥꯏꯕꯗꯣ ꯃꯗꯨ ꯃꯇꯤꯛ ꯆꯥꯕ ꯄꯔꯥ ꯑꯃ ꯇꯝꯕꯤꯕ ꯄꯥꯝꯃꯤ꯫ ꯌꯦꯡꯉꯨ, ꯅꯅꯥꯎꯒꯤ ꯈꯣꯡ ꯈꯨꯠ ꯑꯁꯤ ꯏꯁꯤ ꯁꯤꯗꯔꯤꯕꯁꯤ ꯃꯍꯥꯛꯅ ꯐꯨꯔꯝꯕꯒꯤꯅꯤ ꯇꯥꯆꯧ꯫ ꯑꯁꯤ ꯈꯛꯇ ꯅꯠꯇꯦ, ꯑꯩꯒꯤ ꯊꯕꯥꯛ ꯑꯁꯤꯁꯨ ꯑꯃꯨꯛ ꯑꯃꯨꯛ ꯁꯣꯔ ꯐꯨꯟꯗꯅ ꯁꯣꯔ ꯍꯣꯟꯕ ꯋꯥꯗꯅ ꯇꯧꯔꯤꯕꯁꯤ ꯃꯍꯥꯛꯅ ꯁꯥꯐꯨ ꯀꯟꯅ ꯀꯥꯎꯔꯝꯕꯒꯤꯅꯤ ꯇꯥꯆꯧ꯫ ꯑꯩ ꯊꯦꯡꯈꯥꯡ ꯊꯦꯡꯈꯥꯡ ꯈꯨꯗꯤꯡꯃꯛꯇ ꯃꯍꯥꯛꯄꯨ ꯅꯤꯡꯁꯤꯡꯗꯨꯅ ꯑꯗꯨꯃꯛ ꯂꯩꯔꯤ꯫ ꯉꯁꯤꯗꯤ ꯃꯇꯤꯛ ꯆꯥꯕ ꯄꯔꯥ ꯑꯃ ꯇꯝꯕꯤꯒꯗꯕꯅꯤ꯫" ꯁꯝꯖꯥꯏꯅ, "ꯏꯅꯥꯎꯇꯣꯟ, ꯃꯗꯨꯕꯨꯗꯤ ꯌꯥꯔꯦ꯫ ꯑꯗꯨ ꯃꯍꯥꯛꯀꯤ ꯃꯐꯝꯗ ꯑꯩꯈꯣꯏꯅ ꯀꯔꯝꯅ ꯂꯃꯟ ꯈꯨꯝꯒꯗꯕꯅꯣ? ꯍꯧꯖꯤꯛꯇꯤ ꯃꯍꯥꯛ ꯑꯩꯈꯣꯏꯒꯤ ꯈꯨꯜ ꯑꯁꯤꯗ ꯁꯪꯒꯣꯝ ꯂꯧꯕ ꯅꯠꯇ꯭ꯔꯒꯅ ꯃꯃꯥꯒꯤ ꯃꯄꯥꯝꯗꯁꯨ ꯂꯥꯛꯈꯤꯗꯕ ꯀꯨꯏꯔꯦ꯫ ꯃꯌꯨꯝꯗ ꯍꯦꯛꯇꯃꯛ ꯆꯠꯂꯒ ꯇꯧꯔꯒꯗ꯭ꯔꯅꯤ? ꯃꯗꯨ ꯈꯨꯗꯣꯡ ꯆꯥꯒꯗꯕ ꯃꯥꯟꯗꯦꯗ꯫" ꯆꯤꯡꯈꯩ ꯉꯥꯟꯕꯅ, "ꯇꯥꯆꯧ, ꯑꯗꯨꯒꯤꯗꯤ ꯀꯔꯤꯃꯠꯇ ꯈꯜꯂꯨꯅꯨ꯫ ꯑꯩꯈꯣꯏ ꯑꯅꯤ ꯑꯁꯤꯗꯒꯤ ꯆꯠꯂꯁꯤ꯫ ꯑꯗꯨꯒ ꯑꯃꯥꯏꯕ ꯇꯣꯂꯦꯟ ꯑꯗꯣ ꯃꯈꯣꯏꯒꯤ ꯈꯨꯜ ꯑꯗꯨꯒꯤ ꯑꯩꯅ ꯌꯥꯝꯅ ꯊꯥꯖꯕ ꯃꯤꯁꯛ ꯑꯃꯈꯛ ꯂꯩ꯫ ꯃꯍꯥꯛꯅ ꯃꯇꯦꯡ ꯄꯥꯡꯍꯜꯂꯕꯗꯤ ꯈꯨꯜꯒꯤ ꯈꯨꯟꯖꯤꯜ ꯑꯗꯣꯝꯗ ꯇꯣꯂꯦꯟꯕꯨ ꯀꯧꯊꯣꯛꯄ ꯁꯣꯏꯗꯅꯃꯛꯀꯤ ꯌꯥꯒꯅꯤ꯫ ꯍꯧꯖꯤꯛ ꯃꯇꯝ ꯑꯁꯤ ꯃꯈꯣꯏꯒꯤ ꯈꯨꯜꯒꯤ ꯈꯨꯟꯖꯤꯜ ꯑꯗꯣꯝꯗꯗꯤ ꯃꯤꯑꯣꯏ ꯀꯅꯥ ꯆꯠꯅꯔꯝꯒꯗꯕ ꯅꯠꯇꯦ꯫ ꯑꯗꯨꯗꯤ ꯇꯥꯆꯧ, ꯆꯠꯂꯁꯤ ꯂꯥꯛꯑꯣ꯫ ꯑꯐꯕ ꯊꯕꯛ ꯇꯧꯕ ꯍꯥꯏꯕꯁꯤꯗꯤ ꯄꯟꯊꯔꯒ ꯀꯥꯟꯅꯒꯗꯕ ꯅꯠꯇꯦ꯫" ꯑꯁꯨꯝꯅ ꯆꯤꯡꯈꯩ ꯉꯥꯟꯕꯅ ꯍꯥꯏꯃꯟꯕꯗꯒꯤ ꯁꯝꯖꯥꯏ ꯑꯗꯨꯁꯨ ꯌꯥꯗꯨꯅ ꯇꯣꯂꯦꯟ ꯍꯣꯏꯒꯤ ꯃꯈꯨꯜ ꯈꯨꯟꯒꯤ ꯈꯨꯟꯖꯤꯜ ꯑꯗꯨ ꯇꯝꯅ ꯂꯥꯛꯑꯝꯃꯤ꯫ ꯑꯃꯔꯣꯝꯗꯅ ꯇꯣꯂꯦꯟ ꯑꯗꯨ ꯋꯥꯈꯜꯅ ꯃꯪꯗꯨꯅ ꯂꯩꯔꯤ꯫ ꯂꯥꯏꯖ ꯑꯗꯨꯁꯨ ꯍꯥꯊꯨ ꯍꯥꯊꯨ ꯂꯥꯛꯏ꯫ ꯇꯣꯂꯦꯟ ꯂꯥꯏꯖ ꯂꯥꯛꯄ ꯎꯕꯗ ꯃꯥꯏꯊꯣꯡ ꯑꯗꯨ ꯃꯀꯥ ꯂꯥꯝꯅ, "ꯏꯇꯩꯃ, ꯀꯥꯈꯠꯄꯤꯔꯛꯎ꯫ ꯑꯩꯁꯨ ꯏꯇꯩꯃꯕꯨ ꯉꯥꯏꯖꯔꯝꯂꯤꯕꯅꯤ꯫" ꯂꯥꯏꯖꯅ, "ꯏꯕꯨꯡꯉꯣ ꯇꯣꯂꯦꯟ, ꯅꯍꯥꯛꯅ ꯂꯥꯛꯎ ꯍꯥꯏꯕꯗꯨꯗ ꯂꯥꯛꯂꯤꯕꯅꯤ ꯏꯕꯨꯡꯉꯣ꯫ ꯀꯔꯤ ꯍꯥꯏꯕꯅꯣ? ꯋꯥꯗꯨ ꯈꯔ ꯊꯨꯅ ꯍꯦꯛꯇꯃꯛ ꯍꯥꯏꯕꯤꯌꯨ꯫ ꯏꯆꯥ ꯑꯍꯨꯝ ꯑꯗꯨ ꯃꯁꯥ ꯀꯟꯅ ꯁꯥꯒꯠꯍꯧꯗꯨꯅ ꯂꯩꯍꯧ ꯍꯧꯍꯧꯔꯦ꯫ ꯊꯪꯅꯕ ꯌꯨꯝꯒꯤ ꯃꯤꯑꯣꯏ ꯑꯃ ꯑꯩꯈꯣꯏꯒꯤ ꯌꯨꯝ ꯑꯗꯨꯗ ꯁꯪꯍꯜꯂꯒ ꯊꯝꯃꯝꯕꯅꯤ꯫" ꯑꯁꯨꯝꯅ ꯍꯥꯏꯔꯛꯄꯁꯤꯗ ꯇꯣꯂꯦꯟ ꯑꯗꯨ ꯇꯨ ꯁꯨꯡ ꯂꯥꯏꯖꯒꯤ ꯌꯨꯝꯊꯪꯅꯕꯒꯤ ꯃꯤ ꯑꯃ ꯃꯆꯥ ꯑꯍꯨꯝ ꯑꯗꯨꯕꯨ ꯁꯦꯟꯅꯧ ꯍꯥꯏꯗꯨꯅ ꯊꯝꯂꯝꯂꯤꯕꯗꯨ ꯁꯣꯏꯗꯅ ꯈꯨꯗꯣꯡꯊꯤꯕ ꯇꯥꯔꯒꯅꯤ ꯈꯜꯂꯝꯃꯤ꯫ "ꯏꯇꯩꯃ, ꯏꯇꯩꯃꯒꯤ ꯌꯨꯝ ꯑꯁꯤꯗ ꯂꯥꯏ ꯐꯠꯇꯕꯗꯒꯤ ꯐꯠꯇꯕ ꯑꯃ ꯁꯥꯐꯣꯡꯗꯨꯅ ꯂꯩꯔꯤ꯫ ꯅꯈꯣꯏꯒꯤ ꯌꯨꯝꯂꯥꯏ ꯑꯣꯏꯕ ꯁꯅꯥꯃꯍꯤ ꯑꯗꯨꯁꯨ ꯌꯨꯝꯒꯤ ꯃꯄꯥꯜ ꯂꯥꯡꯊꯣꯛꯈꯤꯕ ꯀꯨꯏꯔꯦ ꯏꯇꯩꯃ꯫" ꯑꯁꯨꯝꯅ ꯍꯦꯛ ꯍꯥꯏꯔꯛꯄꯒꯅꯤ ꯂꯥꯏꯖ ꯑꯗꯨ ꯃꯁꯝ ꯃꯅꯥ ꯑꯗꯨ ꯆꯞ ꯆꯞ ꯌꯨꯡꯏ, ꯇꯨ ꯈ꯭ꯌꯥꯎ ꯆꯨꯡꯏ꯫ ꯀꯔꯤꯅꯣ ꯍꯥꯏꯗꯅ ꯇꯣꯂꯦꯟꯅ ꯃꯈꯥ ꯇꯥꯅ ꯍꯥꯏꯔꯛꯑꯣ ꯍꯥꯏꯗꯨꯅ ꯍꯥꯏꯖꯔꯤ꯫ ꯇꯣꯂꯦꯟꯅ ꯇꯝꯂꯛꯂꯤꯕꯁꯤꯕꯨ ꯀꯔꯤꯅꯣ ꯍꯥꯏꯗꯅ ꯀꯣꯛꯆꯥꯎꯕꯤ ꯀꯥꯔꯤ꯫ ꯇꯣꯂꯦꯟꯅ, "ꯏꯇꯩꯃ, ꯑꯩꯅ ꯍꯥꯏꯖꯔꯤꯕꯁꯤ ꯑꯁꯦꯡꯕꯃꯛꯅꯤ꯫ ꯏꯇꯩꯃꯅ ꯆꯤꯡꯅꯈꯤꯕ ꯅꯨꯃꯤꯗꯥꯡ ꯑꯗꯨꯗ ꯑꯉꯥꯡꯁꯤꯡ ꯑꯗꯨꯅ ꯅꯨꯡꯌꯥꯏꯗꯨ ꯄꯥꯏꯔꯕ ꯃꯇꯨꯡ, ꯃꯃꯥꯡꯒꯤ ꯃꯇꯝꯗ ꯈꯨꯜ ꯑꯁꯤꯒꯤ ꯈꯨꯟꯖꯤꯜ ꯑꯗꯣꯝꯗ ꯍꯅꯨꯕꯤ ꯑꯃ ꯊꯣꯛꯑꯦ ꯍꯥꯏꯗꯨꯅ ꯋꯥ ꯋꯥ ꯂꯥꯎꯅꯔꯝꯕꯗꯨ, ꯍꯅꯨꯕꯤ ꯑꯗꯨꯕꯨꯅꯤ ꯀꯧꯔꯤꯕ꯫ ꯏꯇꯩꯃ, ꯂꯥꯏ ꯐꯠꯇꯕ ꯍꯅꯨꯕꯤ ꯑꯗꯨ ꯅꯈꯣꯏꯒꯤ ꯏꯃꯨꯡ ꯑꯗꯨꯗ ꯁꯩꯗꯥꯡꯗꯨꯅ ꯂꯩꯔꯤ꯫ ꯑꯗꯨꯕꯨ ꯅꯈꯣꯏꯒꯤ ꯅꯔꯥꯏꯕꯛ ꯐꯕ ꯑꯃꯅ ꯂꯥꯏ ꯐꯠꯇꯕꯗꯨꯅꯗꯤ ꯅꯈꯣꯏꯕꯨ ꯍꯥꯠꯀꯦ ꯅꯝꯒꯦ ꯍꯥꯏꯗꯅ ꯀꯌꯥ ꯊꯣꯏꯅ ꯇꯧꯔꯤ꯫ ꯑꯗꯨꯕꯨ ꯀꯨꯏꯔꯔꯣꯏ ꯏꯇꯩꯃ, ꯅꯍꯥꯛꯀꯤ ꯅꯆꯥ ꯑꯍꯨꯝ ꯑꯗꯨꯁꯨ ꯂꯥꯏ ꯐꯠꯇꯕꯗꯨꯅ ꯁꯔꯨꯛ ꯑꯌꯥꯝꯕ ꯂꯣꯏꯅꯃꯛ ꯆꯥꯁꯤꯟꯈ꯭ꯔꯦ꯫ ꯏꯇꯩꯃꯁꯨ ꯃꯉꯥꯏꯔꯦ ꯆꯥꯕ ꯍꯧꯔꯛꯂꯤ꯫ ꯄꯨꯝꯅꯃꯛꯁꯤ ꯀꯔꯝ ꯇꯧꯒꯗꯕꯅꯣ ꯍꯥꯏꯗꯅ ꯑꯩꯗꯨ ꯈꯟꯖꯥꯟꯅꯔꯒ ꯂꯩꯔꯤꯕꯅꯤ꯫ ꯑꯗꯨꯕꯨ ꯎꯄꯥꯏ ꯂꯩꯔꯛꯇꯕꯒꯤ ꯏꯇꯩꯃꯒꯤ ꯏꯁꯥꯃꯛꯇ ꯍꯥꯏꯖꯔꯤꯕꯁꯤ꯫" ꯇꯣꯂꯦꯟꯅ ꯇꯝꯂꯛꯂꯤꯕꯁꯤ ꯇꯥꯕꯗ ꯑꯃꯔꯣꯝꯗ ꯂꯥꯏꯖꯗꯣ ꯊꯥꯖꯁꯤ ꯀꯗꯥꯏ, ꯊꯥꯖꯔꯣꯏꯁꯤ ꯀꯗꯥꯏ, ꯇꯣꯂꯦꯟꯅ ꯐꯥꯒꯤ ꯇꯧꯔꯤꯕ꯭ꯔꯥ ꯍꯥꯏꯗꯨꯅꯁꯨ ꯈꯜꯂꯤ꯫ "ꯏꯕꯨꯡꯉꯣ ꯇꯣꯂꯦꯟ, ꯅꯍꯥꯛꯅ ꯍꯥꯏꯔꯤꯕꯗꯣ ꯃꯔꯤ ꯃꯈꯣꯡꯒ ꯑꯃꯠꯇ ꯁꯝꯅꯗ꯭ꯔꯦ꯫ ꯑꯩꯈꯣꯏꯒꯤ ꯌꯨꯝꯗꯤ ꯍꯧꯖꯤꯛꯇꯤ ꯀꯔꯤꯁꯨ ꯇꯧꯗ꯭ꯔꯦꯅ꯫ ꯏꯆꯥ ꯑꯍꯨꯝ ꯑꯗꯨꯕꯨꯗꯤ ꯃꯁꯥꯁꯤ ꯆꯤꯐꯦꯠ ꯆꯤꯐꯦꯠ ꯅꯥꯗꯅ ꯇꯧꯏ꯫ ꯑꯗꯨ ꯏꯕꯨꯡꯉꯣ, ꯀꯥ ꯍꯦꯟꯅ ꯇꯝꯖꯟꯕꯁꯨ ꯇꯧꯒꯅꯨꯗ, ꯐꯠꯇꯦꯗ꯫ ꯌꯨꯝ ꯑꯗꯨꯗ ꯏꯃꯥ ꯏꯆꯥꯈꯛ ꯂꯩꯖꯕꯅꯤ꯫ ꯅꯍꯥꯛꯅ ꯑꯗꯨꯒꯨꯝꯂꯕ ꯑꯀꯤꯕ ꯋꯥꯍꯩ ꯀꯌꯥ ꯍꯥꯏꯔꯕꯗꯤ ꯑꯩꯈꯣꯏ ꯀꯔꯝꯅ ꯍꯤꯡꯕ ꯉꯝꯒꯗꯕꯅꯣ?" ꯂꯥꯏꯖ ꯑꯗꯨ ꯇꯣꯂꯦꯟꯅ ꯉꯥꯡꯂꯤꯕꯗꯨ ꯅꯝꯅ ꯊꯥꯖꯈꯤꯗ꯭ꯔꯤ꯫ ꯁꯥꯎꯔꯥꯡꯅꯅ ꯃꯍꯥꯛ ꯑꯗꯨ ꯊꯣꯡꯒꯥꯜꯂꯣꯝꯗ ꯄꯔꯞ ꯄꯔꯞ ꯊꯣꯛꯈꯤꯔꯝꯃꯤ꯫ ꯇꯣꯂꯦꯟꯅ ꯂꯥꯏꯖꯕꯨ, "ꯏꯇꯩꯃ, ꯑꯃꯨꯛꯇ ꯉꯥꯏꯕꯤꯈꯣ ꯏꯇꯩꯃ, ꯑꯩꯅ ꯍꯥꯏꯔꯤꯕꯁꯤ ꯑꯁꯦꯡꯕꯅꯤ꯫ ꯏꯇꯩꯃ, ꯏꯇꯩꯃ!" ꯇꯣꯂꯦꯟꯅ ꯀꯧꯏ, ꯑꯗꯨꯕꯨ ꯂꯥꯏꯖꯗꯨ ꯇꯥꯈꯤꯗ꯭ꯔꯦ꯫ ꯃꯁꯥꯗꯨ ꯃꯁꯤꯡ ꯃꯁꯣꯟ ꯅꯥꯏ ꯄꯔꯞ ꯄꯔꯞ ꯈꯣꯡꯂꯩ ꯊꯨꯅ ꯃꯌꯨꯝ ꯇꯝꯅ ꯆꯠꯈ꯭ꯔꯦ꯫ ꯑꯃꯥꯏꯕ ꯁꯅꯥꯖꯥꯎꯕꯁꯨ ꯍꯧꯖꯤꯛꯇ ꯇꯧꯈꯤꯕ ꯃꯑꯣꯡ ꯑꯗꯨ ꯈꯪꯂꯤꯕꯅꯤ꯫ ꯑꯃꯥꯏꯕ ꯁꯅꯥꯖꯥꯎꯕꯅ, "ꯏꯕꯨꯡꯉꯣ ꯇꯣꯂꯦꯟ, ꯍꯧꯖꯤꯛꯇꯤ ꯃꯇꯝ ꯑꯗꯨ ꯊꯦꯡꯊꯈ꯭ꯔꯦ꯫ ꯃꯃꯥ ꯃꯆꯥꯁꯤ ꯀꯟꯕ ꯉꯝꯒꯅꯤ ꯍꯥꯏꯕꯗꯤ ꯏꯕꯨꯡꯉꯣ, ꯑꯩꯅ ꯊꯥꯖꯔꯛꯇ꯭ꯔꯦ꯫ ꯍꯧꯖꯤꯛ ꯀꯔꯤ ꯇꯧꯒꯗꯕꯅꯣ ꯑꯩꯁꯨ ꯋꯥꯈꯜ ꯇꯥꯁꯤꯜꯂꯛꯇ꯭ꯔꯦ꯫ ꯃꯍꯥꯛꯀꯤ ꯃꯐꯝ ꯑꯁꯤꯗ ꯑꯁꯨꯛ ꯂꯨꯔꯕ ꯋꯥ ꯑꯁꯤ ꯍꯥꯏꯗꯣꯛꯂꯒ ꯐꯥꯒꯤ ꯑꯣꯏꯔꯕꯣꯏ ꯈꯜꯂꯕ꯭ꯔꯥ ꯈꯪꯗꯦ꯫ ꯍꯥꯊꯨ ꯍꯥꯊꯨ ꯁꯥꯎꯔꯥꯡꯅꯅ ꯆꯠꯈ꯭ꯔꯤꯕꯁꯤꯕꯨ꯫" ꯇꯣꯂꯦꯟꯁꯨ ꯌꯥꯝꯅ ꯅꯨꯡꯉꯥꯏꯇꯅ ꯗꯥꯔꯤ ꯑꯗꯨꯗ ꯐꯝꯂꯒ ꯂꯩꯍꯧꯏ, ꯁꯨꯛꯊꯅꯔꯒ꯫ ꯃꯇꯝ ꯑꯁꯤꯗ ꯇꯣꯂꯦꯟꯅ ꯌꯥꯝꯅ ꯂꯨꯅ ꯇꯧꯖꯕ ꯃꯈꯣꯏꯒꯤ ꯈꯨꯜ ꯑꯁꯤꯒꯤ ꯄꯥꯈꯪ ꯃꯆꯥ ꯑꯃ ꯇꯣꯂꯦꯟ ꯍꯣꯏꯒꯤ ꯊꯣꯡꯒꯥꯜ ꯑꯗꯣꯝꯗ ꯍꯥꯊꯨ ꯍꯥꯊꯨ ꯂꯥꯛꯏ꯫ ꯑꯗꯨꯒ, "ꯇꯥ ꯇꯣꯂꯦꯟ, ꯇꯥ ꯇꯣꯂꯦꯟ, ꯌꯥꯝꯅ ꯅꯨꯡꯉꯥꯏꯔꯦ ꯇꯥ ꯇꯣꯂꯦꯟ ꯂꯩꯕꯤꯔꯝꯕ꯫ ꯑꯗꯨ ꯇꯥꯗ, ꯑꯩꯈꯣꯏꯒꯤ ꯃꯈꯥꯔꯣꯝ ꯊꯪꯕ ꯈꯨꯜꯒꯤ ꯈꯨꯟꯖꯤꯜ ꯑꯗꯣꯝꯗ ꯇꯥꯗꯒꯤ ꯃꯔꯨꯞ ꯂꯣꯏꯅꯤ ꯍꯥꯏ, ꯈꯨꯟꯇꯦꯡ ꯈꯨꯟꯗꯒꯤ ꯂꯥꯛꯄꯅꯤ ꯍꯥꯏꯗꯅ ꯄꯥꯎꯗꯝꯃꯛꯏꯅꯦ ꯇꯥꯗ꯫ ꯇꯥꯗꯕꯨ ꯑꯃꯨꯛꯇ ꯊꯣꯛꯄꯤꯔꯛꯎ꯫ ꯃꯈꯣꯏꯗꯤ ꯃꯁꯥꯗꯨ ꯋꯥꯔꯤ, ꯈꯨꯜꯒꯤ ꯈꯨꯟꯖꯤꯜ ꯑꯗꯣꯝꯗ ꯉꯥꯏꯍꯥꯛꯇ ꯄꯣꯊꯥꯈꯤꯒꯦ ꯍꯥꯏꯗꯅ ꯑꯩꯉꯣꯟꯗ ꯄꯥꯎ ꯑꯁꯤ ꯇꯝꯂꯛꯄꯅꯤ꯫ ꯑꯗꯨ ꯇꯥꯗ, ꯃꯈꯣꯏ ꯑꯅꯤꯗꯨ ꯌꯥꯝꯅ ꯋꯥꯅ ꯂꯩꯍꯧꯕ ꯎꯏ꯫ ꯇꯥꯗꯕꯨ ꯑꯃꯨꯛꯇ ꯊꯣꯛꯄꯤꯔꯛꯎ ꯍꯥꯏꯗꯅ ꯍꯥꯏꯔꯛꯏꯗꯨ ꯇꯥꯗ꯫" ꯑꯁꯤ ꯍꯥꯏꯔꯝꯂꯒ ꯅꯤꯄꯥ ꯑꯗꯨ ꯄꯥꯈꯠꯄꯣꯏ ꯀꯩꯕꯣꯏ ꯍꯥꯊꯨ ꯍꯥꯊꯨ ꯊꯣꯛꯈ꯭ꯔꯤ꯫ ꯄꯥꯈꯪ ꯃꯆꯥꯁꯤꯅ ꯂꯥꯛꯂꯤꯕꯁꯤ ꯆꯤꯡꯈꯩ ꯉꯥꯟꯕ ꯑꯃꯗꯤ ꯁꯝꯖꯥꯏ ꯃꯆꯤꯟ ꯃꯅꯥꯎ ꯑꯁꯤꯅ ꯇꯔꯦꯠ ꯁꯤꯟꯖꯥ ꯁꯥꯕꯨꯜ ꯑꯃ ꯄꯤꯔꯒ ꯍꯥꯏꯗꯕ ꯌꯥꯗꯦ ꯍꯥꯏꯗꯨꯅ ꯍꯥꯏꯍꯜꯂꯒ ꯂꯥꯛꯏꯕꯅꯤ꯫ ꯅꯤꯄꯥ ꯃꯆꯥ ꯑꯗꯨ ꯐꯨꯔꯤꯠ ꯈꯥꯎ ꯑꯗꯨ ꯊꯟꯀꯣꯛ ꯇꯧꯔꯒ ꯇꯔꯦꯠ ꯁꯤꯟꯖꯥ ꯃꯌꯥꯝ ꯑꯗꯨ ꯄꯨꯔꯒ ꯃꯌꯨꯝ ꯇꯝꯅ ꯆꯠꯈ꯭ꯔꯦ꯫ ꯇꯣꯂꯦꯟ ꯑꯗꯨ ꯋꯥꯈꯜꯅꯒ ꯃꯪꯂꯒ ꯂꯩꯔꯝꯕꯅꯤ꯫ ꯅꯤꯄꯥ ꯃꯆꯥꯗꯨꯅ ꯍꯥꯏꯔꯝꯂꯤꯕ ꯋꯥ ꯑꯗꯨ ꯃꯍꯥꯛꯀꯤ ꯅꯥꯁꯨꯡꯗꯦ꯫ ꯗꯥꯔꯤ ꯑꯗꯨꯗ ꯋꯥꯈꯜꯅ ꯃꯪꯗꯨꯅ ꯑꯗꯨꯃꯛ ꯐꯝꯃꯒ ꯂꯩ꯫ ꯑꯃꯥꯏꯕ ꯁꯅꯥꯖꯥꯎꯕꯅ, "ꯏꯕꯨꯡꯉꯣ ꯇꯣꯂꯦꯟ, ꯍꯧꯖꯤꯛꯇ ꯅꯤꯄꯥ ꯃꯆꯥꯗꯨꯅ ꯍꯥꯏꯔꯝꯂꯤꯕꯗꯨꯕꯨ ꯅꯍꯥꯛꯀꯤ ꯃꯔꯨꯞ ꯂꯣꯏꯅꯤ ꯍꯥꯏꯕ ꯀꯔꯤ? ꯈꯨꯟꯇꯦꯡ ꯈꯨꯜ ꯍꯥꯏꯕ? ꯈꯨꯟꯇꯦꯡ ꯈꯨꯜ ꯍꯥꯏꯕꯗꯨꯕꯨ ꯃꯗꯨꯗꯕꯨ ꯅꯍꯥꯛꯀꯤ ꯃꯔꯨꯞ ꯂꯩꯕ꯭ꯔꯅꯤ? ꯂꯥꯏ ꯍꯥꯛꯇꯛꯀꯤ ꯃꯇꯝꯗ ꯈꯣꯌꯨꯝ ꯂꯥꯏ ꯀꯌꯥꯒ ꯁꯥꯒꯣꯟꯅꯗꯨꯅ ꯂꯩꯔꯝꯕ ꯈꯨꯟꯇꯦꯡ ꯈꯨꯜꯅꯤꯅꯤ꯫ ꯃꯐꯝ ꯑꯗꯨꯗ ꯈꯣꯌꯨꯝ ꯂꯥꯏ ꯀꯌꯥꯒꯤ ꯑꯣꯏꯕ ꯈꯨꯠꯁꯨ ꯈꯨꯠꯂꯥꯏ ꯀꯌꯥ ꯑꯃꯁꯨ ꯃꯐꯝ ꯃꯐꯝꯗ ꯂꯣꯠꯂꯒ ꯊꯝꯂꯝꯃꯤ ꯍꯥꯏꯗꯨꯅ ꯃꯃꯥꯡꯒꯤ ꯃꯇꯝꯗ ꯄꯥꯎ ꯑꯃꯗꯤ ꯑꯩꯁꯨ ꯇꯥꯈꯤꯕꯅꯤ꯫ ꯑꯗꯨꯕꯨ ꯑꯁꯦꯡꯕꯃꯛꯅꯤ ꯍꯥꯏꯕꯗꯤ ꯑꯩꯗꯤ ꯍꯥꯏꯕ ꯉꯝꯗꯦ꯫" ꯇꯣꯂꯦꯟ ꯋꯥꯈꯜꯅ ꯃꯪꯂꯝꯕꯗꯨ ꯇꯣꯛꯈ꯭ꯔꯦ꯫ ꯏꯁꯣꯔ ꯃꯍꯥꯛꯀ ꯊꯥꯒꯣꯟꯅꯔꯝꯕ ꯈꯨꯠꯁꯨ ꯈꯨꯠꯂꯥꯏ ꯀꯌꯥ ꯂꯩ ꯍꯥꯏꯔꯛꯄꯗꯨꯗ, "ꯑꯣꯖꯥ, ꯑꯣꯖꯥꯅ ꯍꯧꯖꯤꯛ ꯍꯥꯏꯔꯤꯕꯗꯨꯕꯨ ꯇꯁꯦꯡꯂꯕ꯭ꯔꯅꯤ? ꯅꯆꯥ ꯑꯩꯅ ꯈꯪꯖꯗꯕꯒꯤ ꯋꯥꯅꯤꯅꯦ ꯑꯗꯨꯗꯤ꯫ ꯈꯨꯟꯇꯦꯡꯈꯣꯜꯗꯗꯤ ꯑꯩꯒꯤ ꯃꯔꯨꯞ ꯂꯣꯏ ꯈꯔ ꯑꯃꯁꯨ ꯂꯩ꯫ ꯃꯃꯥꯡꯒꯤ ꯃꯇꯝꯗ ꯑꯩ ꯎ ꯁꯨꯕ ꯆꯠꯄ ꯃꯇꯝꯗ ꯃꯐꯝ ꯑꯗꯨꯗꯒꯤ ꯃꯤꯑꯣꯏ ꯈꯔ ꯑꯃꯁꯨ ꯈꯪꯅꯔꯛꯏ꯫ ꯃꯗꯨ ꯑꯣꯏꯔꯝꯕ ꯇꯥꯏ ꯍꯧꯖꯤꯛꯇ ꯅꯤꯄꯥ ꯃꯆꯥ ꯑꯗꯨꯅ ꯂꯥꯛꯂꯒ ꯑꯩꯉꯣꯟꯗ ꯍꯥꯏꯔꯝꯂꯤꯕꯗꯣ꯫ ꯑꯗꯨꯗꯤ ꯑꯣꯖꯥ, ꯅꯆꯥ ꯑꯃꯨꯛꯇ ꯊꯣꯛꯆꯔꯨꯈꯤꯒꯦ꯫ ꯏꯃꯥꯟꯅꯕꯁꯤꯡ ꯑꯗꯨ ꯋꯥꯕꯅ ꯂꯣꯏꯔꯝꯂꯒꯅꯤ꯫ ꯃꯈꯣꯡꯅꯒ ꯂꯥꯛꯄ ꯑꯣꯏꯔꯝꯒꯗꯕ ꯃꯥꯜꯂꯤ꯫" ꯇꯣꯂꯦꯟ ꯑꯗꯨ ꯍꯥꯊꯨ ꯍꯥꯊꯨ ꯋꯥꯈꯜ ꯅꯨꯡꯉꯥꯏꯇꯕ ꯂꯩꯔꯝꯕ ꯃꯌꯥꯝ ꯑꯗꯨ ꯀꯣꯛꯂꯒ ꯃꯈꯣꯏꯒꯤ ꯈꯨꯜꯒꯤ ꯈꯨꯟꯖꯤꯜ ꯑꯗꯣꯝꯗ ꯊꯣꯔꯛꯂꯝꯃꯤ꯫ ꯃꯈꯣꯏꯒꯤ ꯈꯨꯜꯒꯤ ꯈꯨꯟꯖꯤꯜ ꯑꯗꯣꯝꯗꯅ ꯀꯝꯗꯧꯔꯤ? ꯁꯝꯖꯥꯏ ꯑꯃꯗꯤ ꯆꯤꯡꯈꯩ ꯉꯥꯟꯕꯗꯨ ꯃꯪ ꯂꯩꯔꯤꯕꯗꯨꯒꯤ ꯅꯥꯀꯜꯗ ꯈꯔ ꯁꯨꯛꯄ ꯃꯣꯡꯁꯣꯡ ꯑꯗꯨꯗ ꯂꯨꯝꯃꯒ ꯂꯣꯠꯂꯒ ꯂꯩꯔꯤꯕꯅꯤ꯫ ꯃꯈꯨꯠ ꯑꯗꯨꯗ ꯆꯥꯎꯔꯕ ꯆꯩꯇꯨꯞ ꯑꯅꯤ ꯑꯃꯁꯨ ꯄꯥꯏ꯫ ꯇꯣꯂꯦꯟꯕꯨ ꯂꯥꯛꯂꯕꯗꯤ ꯃꯈꯣꯏꯅ ꯄꯥꯏꯔꯤꯕ ꯆꯩꯇꯨꯞ ꯑꯁꯤꯅ ꯃꯦꯟ ꯃꯥꯟ ꯇꯥꯗꯈꯩ ꯄꯨꯡꯐꯨꯗ ꯐꯨꯖꯤꯜꯂꯁꯤ ꯍꯥꯏꯗꯨꯅ ꯋꯥ ꯀꯌꯥꯁꯨ ꯂꯦꯞꯅꯔꯒ ꯂꯩꯔꯤꯕꯅꯤ꯫ ꯇꯣꯂꯦꯟꯁꯨ ꯍꯥꯊꯨ ꯍꯥꯊꯨ ꯂꯥꯛꯏ꯫ ꯈꯨꯟꯒꯤ ꯈꯨꯟꯖꯤꯟ ꯌꯧꯔꯛꯂꯕꯗ ꯃꯥꯏꯀꯩ ꯈꯨꯗꯤꯡꯃꯛꯇꯨ ꯀꯣꯏꯅ ꯀꯣꯏꯅ ꯌꯦꯡꯏ꯫ ꯑꯗꯨꯕꯨ ꯇꯥꯏꯕꯪ ꯀꯅꯥ ꯂꯩꯕꯗꯤ ꯎꯔꯝꯗꯦ꯫ ꯍꯧꯖꯤꯛꯇ ꯅꯤꯄꯥ ꯃꯆꯥꯅ ꯍꯥꯏꯔꯝꯈꯤꯕꯗꯨꯕꯨ ꯑꯩꯒꯤ ꯃꯔꯨꯞ ꯂꯣꯏ ꯑꯅꯤ ꯂꯥꯛꯂꯦ ꯍꯥꯏꯕ, ꯑꯗꯨꯒ ꯃꯐꯝ ꯑꯁꯤꯗꯗꯤ ꯂꯩꯇ꯭ꯔꯤꯕꯁꯤꯕꯨ? ꯈꯨꯟꯇꯦꯡ ꯈꯨꯜꯗꯒꯤ ꯂꯥꯛꯏ ꯍꯥꯏꯗꯨꯅ ꯇꯥꯛꯄꯤꯔꯛꯄꯗꯣ꯫ ꯑꯩ ꯂꯥꯛꯆꯔꯦ꯫ ꯑꯩ ꯇꯣꯂꯦꯟꯅꯤ꯫ ꯅꯈꯣꯏ ꯂꯩꯔꯕꯗꯤ ꯑꯃꯨꯛꯇ ꯊꯣꯛꯄꯤꯔꯛꯎ꯫ ꯑꯩ ꯅꯈꯣꯏ ꯀꯗꯥꯏꯗ ꯂꯩꯒꯦ ꯍꯥꯏꯕꯗꯨ ꯈꯪꯗ꯭ꯔꯤ꯫ ꯑꯁꯨꯝꯅ ꯇꯣꯂꯦꯟ ꯈꯨꯜꯒꯤ ꯈꯨꯟꯖꯤꯟꯒꯤ ꯂꯝꯄꯥꯛ ꯑꯗꯨꯗ ꯃꯈꯨꯠ ꯑꯅꯤ ꯑꯗꯨ ꯇꯥꯁꯤꯜꯂꯒ ꯂꯥꯛ ꯂꯥꯛꯇꯨꯅ ꯀꯧꯔꯤ꯫ ꯃꯍꯥꯛꯅ ꯀꯧꯕꯒꯤ ꯈꯣꯟꯖꯦꯜ ꯑꯗꯨꯅ ꯃꯐꯝ ꯑꯗꯨ ꯄꯨꯡꯅꯤꯟ ꯅꯤꯜꯂꯤ꯫ ꯃꯇꯝ ꯑꯁꯤꯗ ꯆꯤꯡꯈꯩ ꯉꯥꯟꯕ ꯑꯃꯗꯤ ꯁꯝꯖꯥꯏ ꯑꯗꯨꯁꯨ ꯇꯣꯂꯦꯟ ꯂꯥꯛꯂꯦ, ꯑꯥꯗ ꯂꯩꯔꯤꯕ ꯅꯨꯄꯥ ꯑꯁꯤ ꯇꯣꯂꯦꯟꯅꯤ ꯍꯥꯏꯕꯗꯨ ꯃꯈꯣꯏꯅ ꯈꯪꯂꯝꯃꯤ꯫ ꯇꯞꯅ ꯃꯁꯤ ꯃꯔꯨꯝ ꯅꯥꯄꯤ ꯍꯧꯔꯤꯕꯁꯤꯡ ꯑꯗꯨꯗ ꯂꯨꯝꯃ ꯂꯨꯝꯃꯒ ꯂꯥꯛꯑꯒ ꯇꯣꯂꯦꯟꯅ ꯂꯦꯞꯄꯒ ꯂꯩꯔꯤꯕ ꯂꯝꯄꯥꯛꯀꯤ ꯃꯇꯥꯏ ꯑꯗꯨꯗ ꯆꯪꯁꯤꯜꯂꯛꯏ꯫ ꯇꯨꯡꯂꯣꯝꯗꯒꯤ ꯆꯤꯡꯈꯩ ꯉꯥꯟꯕꯅ ꯄꯥꯏꯔꯤꯕ ꯆꯥꯎꯔꯕ ꯎꯇꯨꯞ ꯑꯗꯨꯅ ꯇꯣꯂꯦꯟꯒꯤ ꯃꯀꯣꯛ ꯑꯁꯤ ꯇꯝꯅ ꯀꯟꯅ ꯊꯣꯝꯊꯔꯛꯄꯅꯤ꯫ ꯑꯗꯨꯕꯨ ꯂꯥꯏꯕꯛ ꯐꯕꯅ ꯇꯣꯂꯦꯟ ꯑꯗꯨ ꯃꯍꯥꯛꯅ ꯂꯩꯊꯣꯔꯛꯄꯗ ꯃꯄꯥ ꯆꯥꯔꯤ꯫ ꯃꯈꯨꯠ ꯑꯅꯤ ꯑꯗꯨꯅ ꯊꯣꯝꯂꯛꯂꯤꯕ ꯆꯩꯇꯨꯞ ꯑꯗꯨ ꯉꯥꯛꯏ꯫ ꯇꯣꯂꯦꯟꯒꯤ ꯃꯈꯨꯠ ꯑꯗꯨ ꯏ ꯅꯥꯏ ꯇꯥꯔꯤ꯫ ꯆꯩꯇꯨꯞ ꯑꯗꯨꯅ ꯁꯥꯐꯨ ꯀꯟꯅ ꯀꯜꯂꯛꯄꯗ ꯀꯣꯛꯇꯕꯨ ꯄꯥꯜꯂꯝꯂꯕꯗꯤ ꯍꯤꯡꯂꯝꯈꯤꯒꯗ꯭ꯔꯥ ꯇꯣꯂꯦꯟ ꯑꯁꯤꯕꯨ? ꯑꯁꯤꯕꯒꯤ ꯀꯌꯥꯠꯇ ꯇꯥꯔꯝꯕ ꯁꯣꯏꯔꯣꯏ꯫" ꯃꯆꯤꯟ ꯃꯅꯥꯎ ꯑꯅꯤ ꯑꯗꯨ ꯃꯈꯨꯠꯇ ꯆꯩꯇꯨꯞ ꯄꯥꯏ ꯇꯣꯂꯦꯟꯒꯤ ꯑꯀꯣꯏꯕꯗ ꯀꯣꯏꯁꯤꯟꯈ꯭ꯔꯦ꯫ ꯑꯗꯨꯒ ꯃꯅꯝ ꯃꯊꯥ ꯃꯦꯟ ꯃꯥꯟ ꯇꯥꯗꯕꯤ ꯃꯈꯣꯏꯅ ꯄꯦꯟꯗꯕ ꯋꯥꯍꯩ ꯀꯌꯥ ꯍꯥꯏꯔꯒ ꯇꯣꯂꯦꯟ ꯑꯗꯨ ꯐꯖꯅ ꯐꯨꯊꯔꯛꯂꯝꯃꯤ꯫